ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤ ꯑꯃꯨꯛ ꯂꯧꯕꯤꯔꯁꯤ ꯇꯤꯡꯈꯪꯒꯤ ꯂꯩꯔꯥꯡ 61ꯁꯨꯕ ꯇꯥꯡꯀꯛ꯫ ꯂꯥꯏꯖꯁꯨ ꯑꯗꯨꯛ ꯊꯃꯣꯏ ꯀꯟꯕꯤ ꯅꯨꯄꯤꯗꯤ ꯅꯠꯇꯦ꯫ ꯔꯥꯁꯤꯒꯤ ꯐꯠꯇꯕ ꯋꯥꯈꯜꯂꯣꯟꯗꯨꯕꯨ ꯈꯤꯇꯪ ꯁꯦꯝꯗꯣꯛꯄ ꯉꯝꯅꯕ ꯍꯣꯠꯅꯕꯅꯤ꯫ ꯔꯥꯁꯤꯅ ꯃꯣꯔꯣꯛ ꯁꯥꯕꯒꯤ ꯃꯇꯧꯗꯨ ꯑꯃꯨꯛꯁꯨ ꯌꯦꯡꯕ ꯉꯝꯗꯦ, ꯃꯃꯥꯏꯗꯨ ꯁꯠ ꯂꯩꯊꯣꯛꯏ꯫ ꯔꯥꯁꯤꯁꯨ ꯆꯥꯛ ꯆꯥꯔꯤꯕ ꯃꯈꯣꯏ ꯑꯍꯨꯝꯗꯨꯗ ꯃꯨꯟꯅ ꯌꯦꯡꯉꯤ꯫ ꯀꯔꯤꯃꯠꯇ ꯍꯥꯏꯗꯕꯤꯗ ꯆꯥꯅꯔꯤꯕꯗꯨ ꯎꯕꯗ ꯉꯛꯄꯁꯨ ꯐꯥꯎꯏ, ꯑꯗꯨꯒ ꯂꯥꯏꯖꯗ ꯑꯃꯨꯛ ꯌꯦꯡꯂꯒ ꯊꯃꯣꯏꯗ ꯃꯔꯣꯟ ꯂꯣꯜꯂꯤ꯫ ꯃꯣꯏ ꯃꯌꯥꯝꯁꯤꯅ ꯀꯩꯝꯇ ꯇꯧꯗꯕꯤ ꯍꯥꯎꯅ ꯍꯥꯎꯅ ꯆꯥꯕ, ꯑꯩꯒꯤꯁꯤꯅ ꯑꯁꯨꯛ ꯌꯥꯝꯅ ꯃꯣꯔꯣꯛ ꯁꯥꯔꯤꯁꯦ꯫ ꯑꯩꯒꯤ ꯍꯦꯟꯖꯥꯡꯁꯤ ꯃꯁꯤꯒꯤ ꯃꯧꯁꯤꯅ ꯃꯣꯔꯣꯛ ꯍꯥꯞꯆꯤꯟꯕ ꯁꯣꯏꯗꯅ ꯑꯣꯏꯔꯝꯅꯤ꯫ ꯑꯗꯨꯕꯨ ꯑꯩ ꯑꯁꯦꯡꯕꯗꯨꯗꯤ ꯈꯪꯂꯒꯦ꯫ ꯍꯪꯇꯗꯤ ꯍꯪꯂꯒꯦ ꯃꯇꯥꯒꯨꯝꯅ ꯔꯥꯁꯤꯗꯨ ꯅꯟꯗꯣꯗ ꯑꯣꯟꯁꯤꯜꯂꯒ, "ꯃꯣꯏ ꯕꯕꯥ, ꯍꯦꯟꯖꯥꯡ ꯍꯥꯎꯕ꯭ꯔꯥ?" ꯅꯟꯗꯣꯗꯨ ꯆꯥꯛ ꯆꯥꯛꯈꯨꯝꯗꯨꯒ ꯔꯥꯁꯤꯒꯤ ꯄꯨꯈꯝꯗꯨꯒ ꯍꯥꯏꯐꯦꯠ ꯌꯦꯡꯂꯒ ꯈꯨꯝꯂꯛꯏ꯫ "ꯍꯥꯎꯏꯅꯦ ꯃꯃꯥ, ꯅꯪꯗꯤ ꯍꯥꯎꯇꯕ꯭ꯔꯣ? ꯀꯔꯤꯅꯣ ꯉꯁꯤꯗꯤ ꯆꯥꯛꯁꯤ ꯃꯆꯤ ꯏꯂꯦꯡ ꯂꯦꯡꯗꯦꯗ?" ꯅꯟꯗꯣꯒꯤ ꯋꯥꯗꯨ ꯇꯥꯕꯗ ꯔꯥꯁꯤꯗꯨ ꯄꯤꯁꯨꯝ ꯑꯅꯤꯗꯨ ꯈꯪꯁꯨꯛ ꯁꯨꯛꯆꯤꯜꯂꯒ, "ꯃꯣꯔꯣꯛ ꯈꯔ ꯁꯥꯗ꯭ꯔꯣ?" ꯔꯥꯁꯤꯅ ꯃꯣꯔꯣꯛ ꯁꯥꯗ꯭ꯔꯣ ꯍꯪꯂꯛꯄꯗꯨꯗ ꯑꯍꯦꯟꯕ, ꯄꯨꯟꯁꯤꯕ ꯑꯃꯗꯤ ꯅꯟꯗꯣ ꯔꯥꯁꯤꯗ ꯆꯞ ꯃꯥꯟꯅꯅ ꯉꯛꯅ ꯌꯦꯡꯂꯛꯏ꯫ ꯃꯃꯥꯒꯤ ꯁꯔꯅꯤ ꯈꯪꯕ ꯑꯍꯦꯟꯕꯗꯨ ꯃꯤꯅꯤꯠ ꯀꯥꯡꯗꯦ ꯀꯥꯔꯟ ꯁꯠ ꯇꯥꯁꯤꯜꯂꯛꯏ꯫ "ꯑꯁꯤ ꯍꯦꯟꯖꯥꯡꯁꯤꯗ ꯃꯣꯔꯣꯛ ꯁꯥꯔꯗꯤ ꯏꯃꯥ, ꯅꯪ ꯕ꯭ꯔꯁ ꯇꯧꯕꯗ ꯂꯩ ꯈꯦꯠꯂꯝꯃꯔꯣꯏ꯫" ꯔꯥꯁꯤꯗꯨ ꯈꯪꯂꯥꯎ ꯂꯥꯎꯔꯛꯏ꯫ "ꯍꯦꯟꯕ!" ꯑꯍꯦꯟꯕꯒꯤ ꯀꯥꯔꯟꯗꯨꯗ ꯂꯥꯏꯖꯁꯨ ꯇꯨꯃꯤꯟꯅ ꯅꯣꯛꯏ꯫ ꯅꯟꯗꯣꯁꯨ ꯆꯥꯛꯇꯨ ꯍꯨꯛꯇꯕꯤ ꯑꯍꯦꯟꯕꯗ ꯐꯩꯅ ꯌꯦꯡꯂꯒ, "ꯑꯁ, ꯍꯦꯟꯕ, ꯅꯪꯁꯨ ꯆꯥꯔꯤ ꯊꯛꯂꯤꯉꯩꯁꯤꯗ ꯑꯣꯟꯊꯣꯛꯅ ꯅꯨꯡꯉꯥꯏꯈꯤꯗ꯭ꯔꯦꯗ꯫" ꯄꯨꯟꯁꯤꯕꯁꯨ ꯃꯃꯤꯠꯇꯨ ꯌꯨꯡꯅ ꯌꯦꯡꯂꯒ ꯑꯍꯦꯟꯕꯒꯤ ꯃꯈꯣꯡꯗ ꯈꯪꯀꯥꯎ ꯀꯥꯎꯔꯛꯏ꯫ ꯔꯥꯁꯤꯗꯨ ꯃꯃꯤꯠꯇꯨ ꯂꯥꯏꯖꯗ ꯐꯩꯅ ꯌꯦꯡꯂꯒ, "ꯑꯣ, ꯑꯩ ꯈꯛꯇ ꯃꯣꯔꯣꯛ ꯁꯥꯕ ꯇꯥꯔꯦ꯫ ꯍꯥꯏ ꯔꯤꯇꯥ, ꯊꯨꯝ ꯈꯤꯇ ꯄꯨꯔꯛꯎ, ꯆꯥꯛꯁꯦ ꯊꯨꯝ ꯇꯣꯠꯂꯒ ꯆꯥꯒꯦ꯫" ꯔꯥꯁꯤꯅ ꯃꯣꯔꯣꯛ ꯁꯥꯕ ꯄꯜꯂꯛꯄꯗꯨ ꯂꯥꯏꯖꯁꯨ ꯃꯁꯥꯗꯨ ꯏꯄꯥ ꯄꯥꯈꯠꯂꯤ꯫ ꯔꯤꯇꯥꯁꯨ ꯄꯥꯈꯠꯅ ꯊꯨꯝꯗꯨ ꯄ꯭ꯂꯦꯠ ꯃꯆꯥ ꯑꯃꯗ ꯍꯥꯞꯄꯒ ꯔꯥꯁꯤꯒꯤ ꯃꯅꯥꯛꯇ ꯊꯝꯃꯤ꯫ ꯂꯩꯔꯤꯕ ꯅꯨꯄꯥ ꯑꯍꯨꯝꯗꯨꯁꯨ ꯑꯃꯅ ꯑꯃꯗ ꯐꯠ ꯐꯠ ꯌꯦꯡꯅꯩ, ꯑꯗꯨꯕꯨ ꯔꯥꯁꯤꯗ ꯀꯌꯥ ꯊꯧꯑꯣꯏꯗꯦ꯫ ꯄꯨꯟꯁꯤꯕꯗꯤ ꯇꯨꯃꯤꯟꯅ ꯂꯩ꯫ ꯑꯍꯦꯟꯕꯗ ꯑꯃꯨꯛꯀꯁꯨ ꯍꯥꯏꯔꯛꯏ, ꯅꯨꯡꯊꯤꯜꯗ ꯀꯔꯤ ꯀꯔꯤꯅꯣ ꯈꯔ ꯆꯥꯁꯤꯜꯂꯒ ꯑꯁꯨꯛ ꯍꯥꯎꯕ ꯉꯥ ꯊꯣꯡꯕꯁꯤꯗ ꯃꯣꯔꯣꯛ ꯁꯥꯏ ꯍꯥꯏꯅ ꯕꯗꯅꯥꯝ ꯇꯧꯕꯗꯤ ꯈꯛ ꯌꯥꯔꯣꯏ, ꯅꯠꯇ꯭ꯔꯅꯦ ꯕꯕꯥ?" "ꯃꯥꯅꯤ, ꯃꯥꯅꯤ, ꯈꯛ ꯌꯥꯔꯣꯏ꯫" ꯔꯥꯁꯤꯗꯨ ꯃꯥꯅ ꯐꯅ ꯂꯥꯛ ꯆꯨꯝꯂꯁꯨ ꯃꯌꯥꯝꯅ ꯊꯥꯖꯕꯤꯔꯔꯣꯏ ꯍꯥꯏꯕ ꯈꯪꯉꯤ꯫ ꯎꯄꯥꯏ ꯂꯩꯇꯦ꯫ ꯇꯦꯡꯀꯣꯠꯇ ꯌꯥꯎꯔꯤꯕ ꯉꯥ ꯃꯇꯨꯝꯗꯨ ꯌꯦꯡꯂꯒ ꯆꯥꯕꯗꯤ ꯉꯝꯗ, ꯊꯨꯝꯗꯨꯅ ꯆꯥꯛꯇꯨ ꯇꯣꯠꯂꯒ ꯆꯥꯈꯣꯝ ꯑꯃꯅꯤ ꯆꯥꯕ ꯍꯧꯔꯛꯄꯒ ꯉꯁꯥꯏꯒꯤ ꯑꯍꯥꯟꯕ ꯆꯥꯈꯤꯕ ꯃꯣꯔꯣꯛꯇꯨ ꯌꯥꯝ ꯊꯨꯅ ꯄꯥꯜꯂ ꯃꯥꯜꯂꯤ꯫ ꯃꯃꯤꯠꯇꯨ ꯈꯪꯂꯥꯎ ꯂꯥꯎꯊꯣꯔꯛꯏ꯫ ꯉꯥꯏꯍꯥꯛ ꯄꯟꯊꯕ ꯌꯥꯕꯒꯤ ꯇꯥꯟꯖꯥ ꯅꯠꯇ꯭ꯔꯦ, ꯃꯥꯒꯤꯗꯨ ꯈꯔ ꯍꯦꯟꯅ ꯏꯃꯔꯖꯦꯟꯁꯤ ꯑꯣꯏꯔꯦ꯫ ꯋꯥꯍꯩ ꯑꯃꯠꯇ ꯍꯥꯏꯗꯅ ꯐꯨꯛ ꯍꯧꯒꯠꯂꯒ ꯄ꯭ꯔꯞ ꯄ꯭ꯔꯞ ꯆꯠꯈ꯭ꯔꯦ꯫ ꯔꯥꯁꯤꯅ ꯋꯥꯍꯩ ꯑꯃꯠꯇ ꯍꯥꯏꯔꯝꯗꯅ ꯆꯠꯈꯤꯕꯗꯨ ꯃꯌꯥꯝꯗꯨꯁꯨ ꯉꯛꯅ ꯌꯦꯡꯅꯍꯧꯏ꯫ ꯑꯍꯦꯟꯕꯗꯨ ꯃꯆꯤꯟꯗꯨ ꯄꯩꯔꯗꯨꯅ, "ꯌꯥꯗ꯭ꯔ ꯃꯥꯜꯂꯦ, ꯍꯧꯒꯠꯈ꯭ꯔꯦ꯫ ꯄꯨꯛ ꯐꯠꯇꯕ ꯃꯤꯁꯤꯗꯤ ꯍꯦꯛꯇ ꯇꯣꯉꯥꯟꯕ ꯊꯕꯛ ꯇꯧꯔꯛꯏ꯫" ꯔꯥꯁꯤ ꯍꯧꯒꯠꯈꯤꯕꯗꯨ ꯂꯥꯏꯖꯁꯨ ꯅꯨꯡꯉꯥꯏꯔꯛꯇꯦ꯫ ꯔꯥꯁꯤꯒꯤ ꯆꯥꯛꯂꯨꯛꯇꯨꯗ ꯌꯦꯡꯂꯒ ꯋꯥꯈꯜꯗꯁꯨ ꯃꯨꯟꯅ ꯈꯜꯂꯤ꯫ "ꯏꯃꯥ, ꯅꯆꯥꯕꯨ ꯋꯥꯔꯧꯒꯅꯨ꯫ ꯏꯃꯥꯒꯤ ꯋꯥꯈꯜꯗꯨꯗ ꯐꯠꯇꯕ ꯂꯩꯔꯤꯕꯗꯣ ꯁꯦꯝꯗꯣꯛꯄ ꯉꯝꯅꯕ ꯍꯣꯠꯅꯕꯗ ꯏꯃꯥꯗ ꯏꯔꯥꯜ ꯈꯔꯗꯤ ꯂꯥꯡꯖꯔꯦ꯫ ꯏꯃꯥꯅ ꯅꯆꯥ ꯅꯃꯧꯅꯤ ꯈꯜꯂꯛꯄ ꯃꯤꯀꯨꯞꯇ ꯏꯃꯥꯒꯤ ꯃꯐꯝꯗ ꯂꯥꯟꯖꯈꯤꯕ ꯏꯔꯥꯜ ꯈꯨꯗꯤꯡꯃꯛ ꯉꯥꯛꯄꯤꯌꯨ ꯍꯥꯏꯗꯨꯅ ꯏꯃꯥꯒꯤ ꯈꯣꯡ ꯄꯥꯏꯗꯨꯅ ꯈꯨꯔꯨꯝꯖꯒꯦꯀꯣ ꯏꯃꯥ꯫" ꯃꯌꯥꯝꯗꯨꯁꯨ ꯇꯨꯃꯤꯟ ꯇꯨꯃꯤꯟ ꯆꯥꯛꯇ ꯑꯗꯨꯝ ꯆꯥꯔꯤ꯫ ꯑꯍꯦꯟꯕꯗꯤ ꯃꯃꯥꯒꯤ ꯃꯇꯧꯗꯨ ꯁꯥꯎꯅꯤꯡꯕ ꯁꯨꯝ ꯍꯦꯟꯒꯠꯂꯛꯏ꯫ ꯃꯌꯥꯝꯗꯨꯇ ꯅꯠꯇꯦ, ꯔꯤꯇꯥꯁꯨ ꯁꯥꯎꯅꯤꯡꯕ ꯄꯣꯛꯏ꯫ ꯅꯟꯗꯣꯁꯨ ꯑꯍꯦꯟꯕꯒꯤ ꯃꯤꯠꯌꯦꯡꯗꯨ ꯈꯪꯉꯤ, ꯋꯥꯗꯨ ꯊꯩꯗꯣꯛꯅꯕ ꯍꯣꯠꯅꯔꯛꯏ꯫ ꯄꯨꯟꯁꯤꯕꯗ ꯍꯥꯏꯐꯦꯠ ꯑꯣꯟꯁꯤꯜꯂꯒ, "ꯁꯅꯥ, ꯅꯪ ꯅꯨꯃꯤꯠ ꯀꯌꯥꯅꯤꯃꯨꯛ ꯂꯩꯈꯤꯗꯣꯔꯤꯕ?" "ꯅꯨꯃꯤꯠ 5ꯅꯤꯃꯨꯛ ꯂꯩꯈꯤꯅꯤ꯫" "ꯑꯣ, ꯑꯗꯨꯗꯤ ꯐꯔꯦ꯫ ꯍꯪꯆꯤꯠꯁꯦ ꯅꯪ ꯐꯪꯁꯟ ꯑꯃ ꯌꯥꯎꯔꯨꯆꯣ꯫ ꯑꯩꯗꯤ ꯍꯪꯆꯤꯠꯁꯤ ꯊꯕꯛ ꯈꯔ ꯆꯤꯟꯒꯗꯣꯔꯤ꯫" ꯄꯨꯟꯁꯤꯕꯁꯨ ꯃꯇꯥꯡ ꯆꯥꯔꯤꯉꯩꯗ ꯋꯥ ꯍꯧꯗꯣꯔꯛꯏ꯫ "ꯕꯕꯥ, ꯑꯩ ꯐꯔꯛ ꯇꯥꯗꯧ ꯃꯥꯜꯂꯤ꯫ ꯂꯥꯏꯖꯒꯤꯁꯦ ꯃꯣꯏ ꯈꯨꯟꯒꯤ ꯑꯣꯖꯥꯗꯨꯁꯨ ꯎꯅꯒꯗꯕ ꯂꯩꯕ꯫ ꯑꯥꯗ ꯅꯣꯡ ꯅꯤꯅꯤꯗꯤ ꯂꯩꯔꯛꯇꯕ ꯌꯥꯔꯣꯏ꯫ ꯑꯗꯨꯅ ꯍꯌꯦꯡꯁꯦ ꯑꯩꯈꯣꯏ ꯑꯅꯤ ꯃꯣꯏꯒꯤ ꯈꯨꯟꯗꯨꯗ ꯆꯠꯁꯦꯅ ꯍꯥꯏꯅꯕ꯫" "ꯏꯕꯦꯝꯃ ꯍꯣꯏꯒꯤ ꯃꯤ ꯂꯥꯛꯇ꯭ꯔꯗꯤ ꯆꯠꯄ ꯌꯥꯗꯦ ꯈꯣꯠꯇꯦ ꯍꯥꯏꯅꯈꯤꯗꯥꯏꯅꯦ? ꯁꯅꯥꯍꯜꯅꯗꯤ ꯅꯪ ꯂꯥꯛꯄꯒ ꯂꯥꯛꯀꯅꯤꯅ ꯍꯥꯏꯈꯤꯒꯨꯝ ꯇꯧꯕꯅꯤ꯫" "ꯍꯣꯏ ꯁꯥꯔ, ꯃꯣꯏ ꯁꯣꯝꯒꯤ ꯃꯤ ꯂꯥꯛꯇ꯭ꯔꯗꯤ ꯐꯠꯇꯦꯅ ꯍꯥꯏꯅꯕꯅꯤ꯫" "ꯑꯗꯨꯗꯤ ꯕꯕꯥ, ꯍꯌꯦꯡꯁꯦ ꯂꯥꯛꯑꯣ ꯍꯥꯏꯈ꯭ꯔꯁꯦ꯫" ꯂꯥꯏꯖꯁꯨ ꯐꯠ ꯍꯥꯏꯔꯛꯏ꯫ "ꯕꯕꯥ, ꯍꯌꯦꯡ ꯍꯥꯏꯈ꯭ꯔꯁꯦ꯫" "ꯐꯔꯦꯅꯦ, ꯅꯣꯏꯒꯤ ꯊꯕꯛꯇꯨꯅ ꯆꯠꯇꯕ ꯌꯥꯗꯦ ꯍꯥꯏꯔꯕꯅꯤꯅ ꯍꯌꯦꯡꯗꯣ ꯂꯥꯛꯅꯕ ꯍꯥꯏꯈ꯭ꯔꯣ꯫" "ꯍꯣꯏ ꯕꯕꯥ, ꯑꯩ ꯍꯥꯏꯈ꯭ꯔꯒꯦ꯫" ꯔꯥꯁꯤꯗꯨ ꯋꯥꯁꯔꯨꯝ ꯂꯣꯝꯗꯒꯤ ꯊꯣꯔꯛꯏ꯫ ꯁꯥꯟꯅꯔꯤꯕ ꯋꯥꯔꯤꯗꯨꯁꯨ ꯍꯥꯏꯐꯦꯠ ꯇꯥꯍꯧꯏ꯫ ꯆꯥꯛꯈꯨꯝꯗ ꯂꯩꯔꯤꯕ ꯃꯤꯁꯤꯡꯗꯨ ꯍꯟꯅ ꯌꯦꯡꯂꯝꯗꯅ ꯐꯦꯠ ꯇꯧꯔꯝꯂꯒ ꯒꯝ ꯒꯝ ꯆꯠꯈꯤ꯫ ꯃꯌꯥꯝꯗꯨꯁꯨ ꯑꯃꯅ ꯑꯃꯗ ꯌꯦꯡꯅꯩ꯫ ꯄꯨꯟꯁꯤꯕꯁꯨ ꯊꯧꯁꯥꯗꯅ ꯃꯈꯥ ꯇꯥꯔꯛꯏ꯫ ꯑꯗꯨꯗꯤ ꯕꯕꯥ, ꯕꯥꯃꯣꯟ ꯑꯃ ꯊꯣꯡꯍꯟꯕꯅ ꯐꯠꯇ꯭ꯔꯣ? ꯑꯩ ꯇꯣꯃꯥꯜꯗ ꯍꯥꯏꯍꯜꯂꯒꯦ꯫ ꯑꯍꯦꯟꯕꯁꯨ ꯍꯥꯏꯔꯛꯏ꯫ ꯕꯕꯥ, ꯁꯔꯦꯡ ꯊꯣꯡꯕ ꯌꯥꯎꯗꯣꯏ ꯅꯠꯇ꯭ꯔꯣ? ꯌꯥꯎꯗꯗꯤ ꯀꯩꯅꯣ, ꯀꯦꯖꯤ 20ꯃꯨꯛ ꯊꯣꯡꯁꯤ, ꯁꯦꯀ꯭ꯌꯨꯔꯤꯇꯤꯁꯤꯡꯁꯨ ꯂꯣꯏꯅ ꯌꯥꯎꯗꯣꯏꯅꯤ꯫ ꯑꯗꯨꯗꯤ ꯕꯕꯥ, ꯁꯔꯦꯡꯗꯣ ꯑꯩꯒꯤ ꯏꯃꯥꯟꯅꯕꯗꯨꯗ ꯍꯥꯏꯈ꯭ꯔꯒꯦ꯫ ꯍꯣꯏ, ꯍꯣꯏ, ꯍꯥꯏꯈ꯭ꯔꯣ꯫ ꯕꯦꯝꯃ, ꯂꯥꯏꯖꯥ, ꯅꯪ ꯌꯨꯝꯒ ꯄꯥꯎ ꯐꯥꯎꯅꯔꯒ ꯕꯕꯥꯗ ꯍꯥꯏꯔꯛꯎꯀꯣ꯫ ꯍꯣꯏ ꯕꯕꯥ꯫ ꯑꯁꯨꯝꯅ ꯅꯨꯄꯥ ꯑꯍꯨꯝꯗꯨꯁꯨ ꯃꯔꯤ ꯃꯔꯤ ꯊꯣꯛꯅꯈ꯭ꯔꯦ꯫ ꯔꯤꯇꯥꯒ ꯂꯥꯏꯖꯒꯁꯨ ꯃꯌꯥꯝ ꯆꯥꯐꯝꯗꯨ ꯂꯣꯏꯁꯤꯜꯂꯒ ꯃꯈꯣꯏ ꯑꯅꯤꯁꯨ ꯑꯃꯨꯛ ꯆꯥꯛ ꯆꯥꯔꯤꯉꯩ ꯄꯨꯟꯁꯤꯕꯗꯨ ꯆꯪꯂꯛꯏ꯫ ꯂꯥꯏꯖꯥ, ꯅꯪ ꯆꯥꯛ ꯇꯣꯛꯄꯒ ꯌꯥꯝ ꯊꯨꯅ ꯂꯥꯛꯑꯣ꯫ ꯌꯨꯝꯒꯁꯨ ꯄꯥꯎ ꯐꯥꯎꯅꯔꯦ, ꯍꯌꯦꯡ ꯂꯥꯛꯄꯒꯤꯗꯨ ꯌꯥꯅꯔꯦ꯫ ꯂꯥꯏꯖꯥꯁꯨ ꯇꯞꯂꯞꯅ ꯈꯨꯝꯂꯛꯏ꯫ ꯍꯣꯏ꯫ ꯁꯠ ꯁꯠ ꯆꯥꯔꯣ, ꯌꯥꯝ ꯊꯨꯅ ꯂꯥꯛꯑꯣꯀꯣ, ꯉꯥꯏꯔꯕꯅꯤ꯫ ꯂꯥꯏꯖꯥꯁꯨ ꯏꯉꯛ ꯉꯛꯅ, ꯀꯩꯒꯤꯅꯣ ꯌꯥꯝ ꯊꯨꯔꯕ ꯗꯗꯥ? ꯆꯥꯛꯇꯣ ꯐꯖꯅ ꯆꯥꯔꯒ ꯂꯥꯛꯑꯣ꯫ ꯑꯁꯤꯈꯛ ꯍꯥꯏꯔꯝꯂꯒ ꯄꯨꯟꯁꯤꯕꯗꯨ ꯆꯠꯈ꯭ꯔꯦ꯫ ꯂꯥꯏꯖꯥꯁꯨ ꯉꯁꯥꯏ ꯔꯥꯁꯤꯗꯨ ꯆꯥꯛ ꯏꯟꯊꯤ ꯅꯨꯡꯉꯥꯏꯅ ꯆꯥꯈꯤꯗꯕꯗꯨꯗ ꯃꯕꯨꯛ ꯊꯟꯅ ꯆꯥꯁꯤꯟꯕ ꯉꯝꯗ꯭ꯔꯦ꯫ ꯈꯔ ꯆꯥꯔꯒ ꯄꯨꯟꯁꯤꯕꯅ ꯍꯥꯏꯔꯝꯕꯒꯤ ꯃꯇꯨꯡ ꯏꯟꯅ ꯃꯊꯛꯇ ꯀꯥꯔꯛꯏ꯫ ꯄꯨꯟꯁꯤꯕꯗꯤ ꯋꯥꯔꯤ ꯁꯥꯟꯅꯔꯒ ꯂꯩꯔꯝꯃꯤ꯫ ꯂꯥꯏꯖꯥꯁꯨ ꯄꯨꯟꯁꯤꯕꯒꯤ ꯃꯅꯥꯛꯇ ꯇꯞꯅ ꯐꯝꯊꯩ꯫ ꯄꯨꯟꯁꯤꯕꯁꯨ ꯅꯣꯛꯃꯤ ꯅꯣꯛꯃꯤ ꯂꯥꯏꯖꯥꯗ ꯍꯨꯏꯔꯞ ꯌꯦꯡꯂꯒ, ꯌꯥꯝ ꯅꯨꯡꯉꯥꯏꯖꯔꯦ꯫ ꯑꯗꯨꯗꯤ ꯀꯀꯥ, ꯑꯩꯈꯣꯏ ꯍꯟꯆꯤꯠꯇꯣ ꯂꯥꯛꯑꯒꯦ꯫ ꯍꯣꯏ, ꯑꯗꯨꯗꯤ ꯊꯝꯂꯒꯦ ꯀꯀꯥ꯫ ꯑꯁꯤ ꯍꯥꯏꯔꯒ ꯄꯨꯟꯁꯤꯕꯗꯨ ꯐꯣꯟꯗꯨ ꯊꯝꯃꯤ꯫ ꯂꯥꯏꯖꯥꯅ, ꯗꯗꯥ, ꯀꯅꯥꯅꯣ? ꯅꯪꯒꯤ ꯃꯇꯝ ꯏꯁꯩ ꯇꯝꯅꯕ ꯃ꯭ꯌꯨꯖꯤꯛ ꯗꯥꯏꯔꯦꯛꯇꯔ ꯑꯣꯖꯥꯅꯤ꯫ ꯂꯥꯏꯖꯥꯗꯨ ꯅꯣꯛꯐꯦꯠ ꯇꯧꯔꯒ, ꯑꯗꯨꯗꯤ ꯀꯔꯝ ꯀꯥꯟꯗꯒꯤ ꯆꯠꯇꯣꯏꯕ? ꯍꯪꯆꯤꯠ ꯎꯅꯔꯨꯗꯣꯏꯅꯤ꯫ ꯀꯗꯥꯏꯁꯦ? ꯑꯁꯣꯛꯄꯗꯣ ꯑꯝꯇ ꯌꯦꯡꯒꯦꯁꯦ꯫ ꯁꯥꯔꯛꯄ ꯀꯥꯟꯗ ꯑꯣꯏꯅ ꯌꯦꯡꯉꯣ ꯗꯗꯥ꯫ ꯗꯗꯥꯅ ꯑꯩ ꯀꯧꯔꯤꯁꯦ ꯀꯩꯒꯤꯅꯣ? ꯑꯗꯨ ꯍꯥꯟꯅ ꯍꯥꯏꯔꯛꯑꯣ꯫ ꯄꯨꯟꯁꯤꯕꯗꯨ ꯂꯥꯏꯖꯥꯗ ꯅꯨꯡꯁꯤꯅ ꯌꯦꯡꯂꯒ, ꯀꯩꯁꯨꯝ ꯅꯠꯇꯦꯗ, ꯊꯕꯛ ꯇꯧꯕꯗꯣ ꯌꯥꯎꯔꯨꯅꯨ ꯍꯥꯏꯕꯒꯤꯅꯤ꯫ ꯏꯁ, ꯅꯦꯅꯦ ꯃꯊꯟꯇ ꯋꯥꯅꯤꯌꯦ, ꯌꯥꯔꯣꯏꯌꯦ ꯗꯗꯥ, ꯉꯥꯏꯍꯥꯛ ꯌꯥꯎꯔꯨꯈꯤꯒꯦ꯫ ꯄꯨꯟꯁꯤꯕꯁꯨ ꯂꯥꯏꯖꯥꯗꯨ ꯃꯈꯨꯠꯇꯨ ꯇꯥꯞ ꯐꯥꯔꯒ, ꯂꯝ ꯌꯥꯝ ꯍꯦꯟꯒꯅꯨ, ꯁꯦ, ꯑꯝꯇ ꯌꯦꯡꯒꯦ꯫ ꯍꯟꯖꯤꯟ ꯍꯟꯖꯤꯟ ꯌꯦꯡꯕꯗꯨ ꯗꯗꯥ ꯍꯩꯅꯒꯗ꯭ꯔꯣ? ꯍꯣꯔꯦꯟ ꯃꯣꯂꯣꯝ ꯇꯩꯔꯝꯗꯥꯏꯗ ꯑꯣꯏꯅ ꯌꯦꯡꯉꯨ꯫ ꯄꯨꯟꯁꯤꯕ ꯃꯣꯡ ꯍꯥꯗꯅ ꯅꯣꯛꯃꯤ ꯅꯣꯛꯃꯤ ꯍꯥꯏꯔꯛꯏ꯫ ꯍꯩꯅꯗꯕ ꯀꯥꯏꯅ꯫ ꯑꯩꯒꯤ ꯏꯐꯝꯗꯗꯤ ꯍꯩꯅꯗꯕ ꯍꯪꯒꯣꯏꯕ ꯀꯩꯁꯨ ꯂꯩꯇꯦ꯫ ꯌꯥꯔꯗꯤ ꯃꯣꯂꯣꯝꯒꯤ ꯃꯍꯨꯠ, ꯃꯈꯥ ꯇꯥꯔꯔꯣꯏ꯫ ꯂꯥꯏꯖꯗꯨ ꯇꯤꯉꯛ ꯇꯤꯉꯛ ꯄꯨꯟꯁꯤꯕꯗ ꯌꯦꯡꯉꯤ꯫ ꯄꯨꯟꯁꯤꯕꯁꯨ ꯂꯥꯏꯖꯒꯤ ꯐꯨꯔꯤꯠꯇꯨ ꯍꯥꯏꯐꯦꯠ ꯆꯤꯡꯊꯔꯒ ꯑꯁꯣꯛꯄꯗꯨꯗ ꯌꯦꯡꯂꯒ ꯅꯤꯡꯉꯝꯗꯅ ꯍꯥꯏꯔꯛꯏ꯫ ꯂꯥꯏꯖꯥ, ꯅꯪꯒꯤ ꯍꯛꯆꯥꯡꯁꯤꯗ ꯁꯝꯅꯥ ꯃꯐꯩ ꯑꯃꯐꯥꯎ ꯇꯥꯛꯐꯝ ꯇꯥꯍꯟꯅꯤꯡꯗꯕꯅꯤ꯫ ꯑꯗꯨꯕꯨ ꯉꯁꯤꯗꯤ ꯅꯪꯒꯤ ꯍꯛꯆꯥꯡꯗ ꯇꯥꯛꯐꯝ ꯇꯥꯕꯗ ꯅꯠꯇꯅ ꯅꯪꯕꯨꯁꯨ ꯑꯩꯅ ꯌꯥꯝꯅ ꯋꯥꯍꯜꯂꯦ꯫ ꯗꯗꯥ, ꯑꯗꯨꯃꯥꯏꯅ ꯍꯥꯏꯒꯅꯨ꯫ ꯑꯩꯅ ꯁꯣꯏꯕꯅꯤ꯫ ꯗꯣꯛꯇꯔꯅ ꯌꯥꯝ ꯊꯨꯅ ꯐꯅꯤ ꯍꯥꯏꯗꯨꯗꯤ꯫ ꯑꯗꯨꯏꯁꯨ ꯅꯪꯒꯤ ꯗꯥꯛꯐꯝꯁꯤ ꯎꯔꯒ ꯊꯃꯣꯏꯁꯦ ꯆꯤꯛ ꯆꯤꯛ ꯂꯥꯎꯏ꯫ ꯑꯗꯣ ꯍꯧꯖꯤꯛ ꯐꯥꯎꯕꯗꯤ ꯁꯥꯔꯛꯇ꯭ꯔꯤꯕ꯭ꯔꯣ? ꯁꯥꯔꯛꯇ꯭ꯔꯤꯌꯦ꯫ ꯗꯗꯥ, ꯍꯌꯦꯡꯁꯦ ꯀꯃꯥꯏꯅ ꯇꯧꯁꯤꯒꯦ? ꯅꯦꯅꯦ ꯃꯊꯟꯇꯗꯤ ꯉꯝꯂꯣꯏ꯫ ꯑꯩꯁꯨ ꯗꯣꯛꯇꯔꯅ ꯂꯨꯖꯒꯅꯨ ꯍꯥꯏꯔꯛꯑꯦ꯫ ꯂꯤꯟꯊꯣꯏꯗꯣ ꯉꯟꯅ ꯂꯥꯛꯑꯣ ꯍꯥꯏꯈ꯭ꯔꯒꯦ꯫ ꯑꯟꯁꯨꯁꯨ ꯉꯟꯅ ꯂꯧꯔꯒꯦ꯫ ꯏꯟꯗꯣꯝꯆꯥꯍꯣꯏ ꯃꯣꯏ ꯃꯌꯥꯝ ꯆꯪꯉꯒ ꯃꯔꯥꯏ ꯍꯣꯠꯅꯖꯅꯤꯗ꯫ ꯍꯣꯏ, ꯑꯩꯁꯨ ꯀꯩꯁꯨ ꯇꯧꯔꯣꯏꯗ꯫ ꯑꯁꯣꯛꯄ ꯃꯄꯥꯁꯤ ꯌꯧꯍꯟꯗꯕꯤꯗ ꯂꯨꯖꯊꯣꯛꯂꯒ ꯌꯥꯎꯕ ꯌꯥꯅꯤꯗ꯫ ꯌꯨꯝꯒꯤ ꯏꯃꯥꯍꯣꯏ ꯂꯥꯛꯇ꯭ꯔꯤꯐꯥꯎ ꯀꯥꯁꯤꯗ ꯊꯣꯡ ꯂꯣꯟꯁꯤꯜꯂꯒ ꯊꯝꯒꯦ꯫ ꯂꯥꯏꯖꯗꯨ ꯃꯆꯤꯟꯗꯨ ꯍꯥꯏꯐꯦꯠ ꯐꯩꯔꯒ, "ꯑꯩꯁꯦ ꯊꯣꯡ ꯂꯣꯟꯁꯤꯜꯂꯒ ꯊꯝꯗꯣꯏꯕ?" ꯇꯨꯝꯍꯜꯂꯒ ꯊꯝꯗꯣꯏꯅꯤ꯫ ꯂꯣꯡꯅ ꯇꯨꯝꯕ ꯐꯥꯎ ꯌꯥꯗꯕꯁꯦ ꯁꯨꯝ ꯇꯨꯝꯂꯒ ꯂꯩꯗꯣꯏꯕ? ꯑꯁ, ꯍꯣꯏꯅꯦꯍꯦ, ꯉꯁꯤꯁꯦ ꯐꯝꯂꯒ ꯑꯗꯨꯝ ꯂꯩꯗꯣꯏꯅꯤꯀꯣ꯫ ꯏꯍꯦ, ꯑꯩ ꯂꯩꯁꯦꯝꯕ ꯍꯣꯏꯗ ꯉꯥꯛꯇꯪ ꯆꯠꯂꯨꯒꯦ꯫ ꯀꯩꯗꯧꯕꯅꯣ? ꯋꯥꯔꯤ ꯑꯃ ꯁꯥꯟꯅꯒꯦꯅ ꯇꯧꯕꯅꯤ꯫ ꯗꯥꯏꯔꯦꯛꯇꯔꯗꯣ ꯂꯩꯁꯦꯝꯕꯒ ꯈꯪꯅꯕꯅꯤ꯫ ꯀꯌꯥꯝ ꯀꯨꯏꯔꯛꯇꯣꯏꯅꯣ? ꯀꯨꯏꯔꯣꯏꯌꯦ, ꯃꯈꯥꯗ ꯀꯨꯝꯈ꯭ꯔꯅꯨꯀꯣ, ꯐꯃꯨꯡꯗ ꯒ꯭ꯌꯥꯟ ꯇꯥꯅ ꯂꯩꯔꯝꯃꯣ꯫ ꯍꯣꯏ꯫ ꯄꯨꯟꯁꯤꯕꯗꯨ ꯐꯨꯛ ꯍꯧꯒꯠꯂꯒ ꯀꯥꯗꯒꯤ ꯊꯣꯔꯛꯏ꯫ ꯑꯍꯦꯟꯕꯗꯨ ꯃꯥꯒꯤ ꯔꯨꯝꯗꯒꯤ ꯐꯣꯟ ꯒꯦꯝ ꯁꯥꯟꯅ ꯁꯥꯟꯅꯔꯒ ꯊꯣꯔꯛꯏ꯫ ꯍꯦꯟꯕ, ꯀꯗꯥꯏꯗꯅꯣ? ꯑꯍꯦꯟꯕꯗꯨ ꯄꯨꯟꯁꯤꯕꯗ ꯈꯪꯌꯦꯡ ꯌꯦꯡꯂꯒ, "ꯄꯂꯦꯝ ꯏꯃꯥ ꯐꯣꯠꯄꯤꯗꯣ ꯈꯣꯡ ꯍꯥꯝꯕꯗ ꯊꯤ ꯌꯥꯎꯔꯤ꯫ ꯑꯩꯉꯣꯟꯗ ꯒꯨꯂꯤ ꯂꯩꯕꯗꯣ ꯑꯝꯇ ꯄꯤꯖꯔꯨꯒꯦ ꯇꯧꯕꯅꯤ꯫" ꯀꯌꯥꯝ ꯈꯥꯏꯗꯣꯛꯈ꯭ꯔꯒꯦ? ꯆꯥꯛ ꯇꯣꯛꯄꯒꯤ ꯉꯥꯛꯇꯪꯁꯤꯗ ꯃꯔꯤꯔꯛ ꯁꯨꯔꯤ꯫ ꯒꯨꯂꯤꯁꯤ ꯄꯤꯖꯔꯒ ꯑꯝꯇ ꯊꯤꯡꯖꯤꯟꯕ ꯌꯥꯕ꯭ꯔꯥ ꯌꯦꯡꯒꯦ꯫ ꯌꯦꯡꯉꯨ꯫ ꯐꯠꯇ꯭ꯔꯗꯤ ꯍꯥꯏꯔꯣ꯫ ꯑꯩ ꯂꯩꯁꯦꯝꯕ ꯍꯣꯏꯗꯅꯤ꯫ ꯍꯜꯂꯛꯄꯗ ꯐꯥꯔꯃꯥꯁꯤꯗꯒꯤ ꯍꯤꯗꯥꯛ ꯂꯩꯔꯛꯀꯦ꯫ ꯄꯨꯟꯁꯤꯕꯒꯤ ꯋꯥꯗꯨ ꯇꯥꯕꯗ ꯑꯍꯦꯟꯕꯗꯨ ꯃꯌꯥꯝꯕꯕꯨ ꯅꯨꯡꯁꯤꯅ ꯌꯦꯡꯂꯒ, "ꯍꯣꯏ ꯇꯥꯆꯧ꯫" ꯄꯨꯟꯁꯤꯕꯁꯨ ꯆꯠꯈ꯭ꯔꯦ, ꯑꯍꯦꯟꯕꯁꯨ ꯔꯥꯁꯤꯒꯤ ꯔꯨꯝꯗ ꯆꯪꯈ꯭ꯔꯦ꯫ ꯂꯥꯏꯖꯥꯁꯨ ꯄꯨꯟꯁꯤꯕ ꯍꯜꯂꯛꯄ ꯉꯥꯏꯕ ꯑꯣꯏꯅ ꯐꯃꯨꯡꯗ ꯐꯝꯂꯒ ꯐꯣꯟ ꯌꯦꯡꯗꯨꯅ ꯂꯩ꯫ ꯑꯁꯣꯛꯄꯗꯨ ꯅꯟꯁꯤꯜꯂꯒ ꯇꯨꯝꯊꯕꯁꯨ ꯌꯥꯗ꯭ꯔꯦ꯫ ꯄꯨꯡ 9:30 ꯇꯥꯔꯐꯥꯎ ꯄꯨꯟꯁꯤꯕꯗꯨ ꯍꯜꯂꯛꯇꯕꯗꯨꯗ ꯂꯥꯏꯖꯥꯗꯨ ꯄꯨꯟꯁꯤꯕꯗ ꯀꯣꯜ ꯇꯧꯏ꯫ ꯄꯨꯟꯁꯤꯕꯁꯨ ꯄꯥꯏꯈꯠꯂꯛꯏ꯫ "ꯍꯜꯂꯣ, ꯗꯗꯥ꯫" "ꯍꯥꯎ꯫" "ꯍꯜꯂꯛꯇꯧ ꯀꯌꯥꯝ ꯋꯥꯠꯂꯤꯒꯦ?" "ꯍꯜꯂꯛꯑꯗꯧꯅꯤ꯫ ꯀꯩꯗꯧꯔꯦ? ꯁꯥꯔꯛꯄ꯭ꯔꯥ?" "ꯁꯥꯔꯛꯇ꯭ꯔꯤꯗ, ꯁꯨꯝ ꯇꯧꯔꯛꯄꯅꯤ꯫ ꯑꯗꯨꯗꯤ ꯑꯩ ꯊꯝꯂꯒꯦ, ꯗꯗꯥ꯫" "ꯍꯣꯏ, ꯍꯣꯏ, ꯍꯜꯂꯗꯧꯅꯤ꯫ ꯊꯝꯃꯣ, ꯊꯝꯃꯣ꯫" ꯂꯥꯏꯖꯥꯁꯨ ꯐꯣꯟꯗꯨ ꯊꯝꯃꯤ, ꯑꯗꯨꯒ ꯅꯥꯀꯟꯗ ꯊꯝꯂꯤꯕ ꯗꯥꯏꯔꯤꯗꯨ ꯂꯧꯈꯠꯂꯒ ꯄꯨꯛꯅꯤꯡꯗ ꯐꯥꯎꯔꯛꯄ ꯋꯥꯍꯩ ꯈꯔ ꯏꯔꯤ꯫ ꯅꯣꯛꯃꯤ ꯅꯣꯛꯃꯤ ꯏꯔꯤꯕꯗꯨ ꯂꯣꯏꯔ ꯃꯥꯜꯂꯦ꯫ ꯍꯀꯥꯝꯗꯨ ꯋꯥ ꯋꯥ ꯆꯜꯂꯒ ꯐꯣꯟꯗꯨ ꯑꯃꯨꯛ ꯄꯥꯏꯈꯠꯂꯒ ꯐꯤꯜꯝ ꯑꯃꯨꯛ ꯌꯦꯡꯂꯤꯉꯩ ꯇꯥꯂꯛꯇꯨꯗ ꯁꯦꯚ ꯇꯧꯗꯕ ꯅꯝꯕꯔ ꯑꯃ ꯀꯣꯜ ꯂꯥꯛꯏ꯫ ꯂꯥꯏꯖꯥꯁꯨ ꯈꯪꯗꯕꯗꯨꯗ ꯄꯤꯁꯨꯝꯗꯨ ꯈꯪꯁꯨꯛ ꯁꯨꯛꯆꯤꯜꯂꯒ ꯐꯣꯟꯗꯨ ꯄꯥꯏꯈꯠꯂꯒ ꯅꯥꯀꯣꯡꯗ ꯊꯝꯂꯒ ꯇꯞꯂꯞꯅ ꯍꯥꯏꯔꯛꯏ, "ꯍꯜꯂꯣ꯫" "ꯂꯥꯏꯖꯥ꯫" ꯀꯧꯔꯛꯂꯤꯕ ꯈꯣꯟꯖꯦꯜꯗꯨ ꯇꯥꯕꯗ ꯂꯥꯏꯖꯥꯁꯨ ꯂꯂꯠ ꯇꯧꯔꯗꯨꯅ, "ꯀꯅꯥ ꯑꯣꯏꯕꯤꯔꯕꯅꯣ?" "ꯅꯪ ꯑꯩꯒꯤ ꯈꯣꯟꯖꯦꯜ ꯐꯥꯎꯕ ꯀꯥꯎꯔꯕ ꯑꯣꯏꯔꯦꯀꯣ?" "ꯇꯥꯈꯤꯒꯨꯝꯗꯤ ꯇꯧꯔꯦ, ꯑꯗꯨ ꯑꯩ ꯂꯥꯛꯁꯤꯟꯕ ꯉꯝꯗ꯭ꯔꯦ꯫" "ꯑꯩ ꯇꯥ ꯂꯝꯖꯤꯡꯕꯅꯤ, ꯂꯥꯏꯖꯥ꯫" ꯂꯝꯖꯤꯡꯕꯅꯤ ꯍꯥꯏꯔꯛꯄꯗꯨꯗ ꯂꯥꯏꯖꯥꯗꯨ ꯈꯪꯍꯧꯗꯅ ꯃꯃꯤꯠꯇꯒꯤ ꯃꯄꯤ ꯏꯔꯥ ꯆꯦꯜꯂꯤ, ꯈꯣꯟꯖꯦꯜꯗꯨ ꯅꯤꯛꯂꯤ ꯅꯤꯛꯂꯤ, "ꯇꯥ ꯂꯝꯖꯤꯡꯕ?" ꯄꯨꯟꯁꯤꯕꯁꯨ ꯀꯥꯒꯤ ꯊꯣꯡꯗꯨ ꯀꯥꯟꯁꯤꯟꯒꯦ ꯇꯧꯕꯅꯤ꯫ ꯂꯥꯏꯖꯥꯅ ꯀꯞꯂꯤ ꯀꯞꯂꯤ ꯀꯧꯈꯤꯕ ꯃꯤꯡꯗꯨ ꯇꯥꯕꯗ ꯊꯥꯡꯂꯤꯕ ꯈꯣꯡꯊꯥꯡꯗꯨ ꯆꯞ ꯂꯦꯞꯄꯤ꯫ ꯑꯁꯣꯝꯗ ꯂꯝꯖꯤꯡꯕꯁꯨ ꯑꯃꯨꯛꯇꯪ ꯇꯥꯅꯤꯡꯈꯤꯕ ꯂꯥꯏꯖꯥꯒꯤ ꯈꯣꯟꯖꯦꯜꯗꯨ ꯉꯁꯤ ꯇꯥꯕꯗꯨꯗ ꯇꯥꯔꯛꯂꯤꯕ ꯃꯄꯤꯗꯨ ꯁꯠ ꯁꯠ ꯇꯩꯊꯣꯛꯂꯒ ꯀꯞꯉꯥꯡ ꯇꯧꯔꯛꯏ꯫ "ꯅꯪꯒꯤ ꯅꯝꯕꯔꯁꯦ ꯑꯩꯅ ꯀꯣꯏꯊꯤ ꯊꯤꯔꯒ ꯂꯧꯕ ꯅꯠꯇꯦꯀꯣ ꯂꯥꯏꯖꯥ꯫ ꯅꯨꯄꯥ ꯑꯃ ꯂꯥꯛꯂꯒ ꯑꯩꯉꯣꯟꯗ ꯄꯤꯔꯝꯕꯅꯤ꯫ ꯅꯪ ꯑꯩꯕꯨ ꯂꯥꯟꯅ ꯂꯧꯒꯅꯨꯀꯣ꯫" ꯂꯝꯖꯤꯡꯕꯅ ꯍꯥꯏꯔꯛꯂꯤꯕ ꯋꯥꯗꯨ ꯇꯥꯕꯗ ꯂꯥꯏꯖꯥꯗꯨ ꯒ꯭ꯌꯥꯟ ꯈꯪꯃꯝ ꯃꯝꯃꯤ꯫ ꯃꯁꯥꯗꯨ ꯏꯄꯥ ꯄꯥꯈꯠꯅ, "ꯑꯩ ꯊꯝꯂꯒꯦ ꯇꯥ ꯂꯝꯖꯤꯡꯕ꯫" ꯂꯝꯖꯤꯡꯕꯁꯨ ꯌꯥꯝ ꯊꯨꯅ ꯍꯥꯏꯔꯛꯏ꯫ "ꯉꯥꯏꯈꯣ ꯂꯥꯏꯖꯥ, ꯑꯩ ꯉꯁꯤꯗꯤ ꯅꯪꯒꯤ ꯅꯐꯝꯗ ꯋꯥ ꯈꯔ ꯍꯥꯏꯖꯒꯦ꯫ ꯄꯨꯡꯈꯥꯏꯃꯨꯛꯇꯪꯗꯤ ꯑꯩꯒꯤ ꯃꯇꯝ ꯄꯤꯕꯤꯌꯨ꯫ ꯑꯩ ꯃꯇꯨꯡꯗ ꯑꯃꯨꯛ ꯍꯟꯅ ꯇꯧꯔꯛꯑꯣꯏ꯫" ꯂꯥꯏꯖꯥꯁꯨ ꯐꯣꯟꯗꯨ ꯀꯛꯊꯠꯄ ꯉꯝꯗꯦ꯫ ꯍꯣꯏꯅꯤ ꯃꯥꯏꯅꯤ ꯍꯥꯏꯗꯦ꯫ ꯇꯥꯔꯛꯂꯤꯕ ꯃꯄꯤꯗꯨ ꯁꯠ ꯁꯠ ꯇꯩꯊꯣꯛꯂꯒ ꯇꯨꯃꯤꯟꯅ ꯂꯩ꯫ ꯂꯝꯖꯤꯡꯕꯁꯨ ꯃꯈꯥ ꯇꯥꯔꯛꯏ꯫ ꯂꯥꯏꯖꯥ, ꯃꯤꯑꯣꯏꯕ ꯑꯃ ꯑꯣꯏꯅ ꯍꯤꯡꯕꯒꯤ ꯑꯥꯔꯊ ꯌꯥꯎꯗ꯭ꯔꯕꯁꯨ, ꯇꯥꯏꯕꯪꯒꯤ ꯂꯣꯟꯆꯠꯅꯤ ꯈꯜꯂꯒ ꯋꯥꯍꯪꯁꯤꯃꯗꯤ ꯍꯥꯟꯅ ꯍꯪꯒꯦꯀꯣ꯫ ꯂꯥꯏꯖꯥ, ꯅꯪ ꯅꯨꯡꯉꯥꯏꯔꯤꯕ ꯅꯠꯇ꯭ꯔꯥ? ꯂꯥꯏꯖꯥꯁꯨ ꯇꯞꯂꯞꯅ ꯈꯨꯝꯂꯛꯏ꯫ ꯅꯨꯡꯉꯥꯏꯔꯤꯌꯦ꯫ ꯑꯩꯁꯨ ꯅꯪꯒ ꯑꯃꯨꯛꯇꯪ ꯎꯅꯔꯒ ꯋꯥꯔꯤ ꯁꯥꯟꯅꯅꯤꯡꯗꯅ ꯂꯩꯔꯝꯕꯅꯤ, ꯑꯗꯨꯕꯨ ꯉꯁꯤꯗꯤ ꯏꯁꯣꯔꯅ ꯄꯤꯕꯤꯔꯦ꯫ ꯂꯥꯏꯖꯥ, ꯅꯪ ꯅꯨꯡꯉꯥꯏꯔꯤ ꯍꯥꯏꯕꯗꯤ ꯊꯥꯖꯗꯦ, ꯍꯥꯏꯖꯤꯟꯒꯅꯨ꯫ ꯂꯥꯏꯖꯥ, ꯅꯪꯒꯤ ꯄꯨꯟꯁꯤꯕꯅ ꯅꯪꯕꯨ ꯅꯨꯡꯁꯤ, ꯂꯨꯅ ꯇꯧꯕꯤ ꯍꯥꯏꯕ ꯑꯩꯁꯨ ꯈꯪꯏ, ꯄꯥꯎ ꯇꯥꯏ꯫ ꯑꯗꯨꯕꯨ ꯍꯧꯖꯤꯛ ꯐꯥꯎꯕ ꯅꯪ ꯋꯥꯈꯜ ꯍꯣꯡꯗ꯭ꯔꯤ꯫ ꯑꯩꯒꯤ ꯋꯥꯈꯜ ꯈꯜꯂꯒ ꯃꯆꯤ ꯃꯆꯤ ꯎꯪꯗꯨꯅ ꯂꯩꯔꯤ ꯍꯥꯏꯔꯤꯁꯦ ꯆꯨꯝꯕ꯭ꯔꯥ? ꯑꯩꯅ ꯇꯥꯔꯤꯕ ꯄꯥꯎꯁꯤꯅ ꯑꯆꯨꯝꯕ ꯑꯣꯏꯔꯝꯂꯕꯗꯤ ꯑꯗꯨꯝꯅ ꯇꯧꯒꯅꯨ ꯂꯥꯏꯖꯥ꯫ ꯅꯪ ꯑꯩ ꯂꯥꯏꯕꯛ ꯇꯤꯟꯅꯔꯝꯗꯕꯒꯤ ꯑꯩꯈꯣꯏ ꯑꯅꯤ ꯂꯥꯞꯅꯕꯅꯤ꯫ ꯑꯩꯁꯨ ꯌꯥꯝ ꯋꯥꯔꯝꯃꯤ, ꯐꯠꯇꯕ ꯋꯥꯈꯜꯁꯨ ꯌꯥꯝ ꯈꯜꯂꯝꯃꯤ꯫ ꯍꯧꯖꯤꯛꯇ ꯑꯣꯏꯔꯔꯣꯏꯗꯕ ꯃꯪꯂꯥꯟꯅꯤ ꯈꯟꯅ ꯅꯥꯊꯩꯗꯨꯅ ꯊꯝꯈ꯭ꯔꯕꯅꯤ꯫ ꯂꯥꯏꯖꯥ, ꯃꯤꯅ ꯍꯥꯏꯅꯕꯗ ꯅꯪꯒꯤ ꯅꯨꯄꯥꯗꯣ ꯌꯥꯝ ꯐꯩ ꯍꯥꯏꯅꯩ꯫ ꯃꯥꯕꯨ ꯅꯨꯡꯁꯤꯅ ꯂꯣꯏꯅꯕꯤꯌꯨ꯫ ꯑꯩꯒ ꯃꯥꯒ ꯆꯥꯡ ꯑꯣꯟꯗꯨꯅ ꯊꯝꯕꯤꯒꯅꯨ꯫ ꯑꯩꯒꯤ ꯋꯥꯈꯜ ꯀꯥꯎꯊꯣꯛꯈ꯭ꯔꯣ꯫ ꯑꯃꯨꯛ ꯍꯜꯂꯛꯎ ꯌꯥꯔꯔꯣꯏꯗꯕ ꯂꯝꯕꯤꯗꯨꯗ ꯅꯪ ꯃꯥꯏ ꯑꯣꯜꯂꯛꯂꯒꯅꯨ꯫ ꯂꯥꯏꯖꯥ, ꯅꯪ ꯑꯩꯒꯤ ꯋꯥꯈꯜ ꯀꯥꯎꯊꯣꯛꯎ꯫ ꯑꯩꯁꯨ꯫ ꯑꯁꯤ ꯍꯥꯏꯔꯒ ꯂꯝꯖꯤꯡꯕꯗꯨ ꯃꯈꯥ ꯇꯥꯕ ꯉꯝꯗꯦ꯫ ꯅꯨꯄꯥ ꯑꯣꯏꯖꯔꯕꯁꯨ ꯍꯤ ꯍꯤ ꯀꯞꯄꯤ꯫ ꯂꯥꯏꯖꯥꯁꯨ ꯂꯝꯖꯤꯡꯕꯒꯤ ꯋꯥꯗꯨ ꯇꯥꯔꯒ ꯃꯁꯥꯗꯨ ꯇꯔꯪ ꯆꯠꯈ꯭ꯔꯦ꯫ ꯑꯉꯛꯄꯁꯨ ꯐꯥꯎꯏ꯫ ꯄꯨꯟꯁꯤꯕꯁꯨ ꯂꯥꯏꯖꯥꯅ ꯇꯨꯃꯤꯟꯅ ꯂꯩꯈꯤꯕꯗꯨꯗ ꯃꯀꯣꯛꯇꯨ ꯍꯥꯏꯐꯦꯠ ꯆꯦꯞꯊꯔꯒ ꯌꯦꯡꯂꯛꯏ꯫ ꯂꯥꯏꯖꯥꯗꯨ ꯐꯃꯨꯡ ꯃꯌꯥꯏꯗꯨꯗ ꯐꯝꯂꯒ ꯃꯪꯂꯒ ꯐꯝꯂꯤꯕꯗꯨ ꯎꯕꯗ ꯄꯨꯟꯁꯤꯕꯗꯨ ꯋꯥꯈꯜꯗꯁꯨ ꯈꯜꯂꯤ꯫ ꯂꯝꯖꯤꯡꯕꯅ ꯀꯔꯤ ꯑꯃꯨꯛ ꯍꯥꯏꯔꯛꯂꯕꯖꯥꯠꯅꯣ? ꯂꯝꯖꯤꯡꯕꯁꯨ ꯑꯃꯨꯛ ꯍꯥꯏꯔꯛꯏ꯫ ꯂꯥꯏꯖꯥ, ꯀꯩꯗꯧꯔꯒꯦ? ꯅꯪ ꯑꯩꯁꯦ ꯌꯥꯝꯅ ꯍꯩꯅꯗꯕ꯭ꯔꯥ? ꯂꯥꯏꯖꯥꯁꯨ ꯈꯪꯄ꯭ꯔꯦꯛ ꯈꯪꯉꯤ, ꯒ꯭ꯌꯥꯟ ꯈꯪꯇꯥ ꯇꯥꯏ꯫ ꯃꯇꯥꯡꯗꯨꯅ ꯃꯥꯅ ꯇꯨꯃꯤꯟꯅ ꯂꯩꯁꯤꯜꯂꯕꯗꯤ ꯂꯝꯖꯤꯡꯕꯒꯤ ꯋꯥꯈꯜꯗ ꯂꯥꯟꯅ ꯑꯗꯨꯝ ꯆꯠꯈ꯭ꯔꯅꯤ ꯈꯟꯗꯨꯅ ꯇꯥꯔꯛꯂꯤꯕ ꯃꯄꯤꯗꯨ ꯐꯠ ꯐꯠ ꯇꯩꯊꯣꯛꯂꯒ ꯌꯥꯝ ꯒ꯭ꯌꯥꯟ ꯇꯥꯅ ꯊꯧꯅꯥ ꯐꯅ ꯈꯨꯝꯂꯛꯏ꯫ ꯇꯥ ꯂꯝꯖꯤꯡꯕ, ꯇꯥ ꯂꯝꯖꯤꯡꯕꯗ ꯀꯅꯥꯅ ꯂꯥꯟꯅ ꯇꯝꯁꯤꯜꯂꯤꯅꯣ? ꯑꯩ ꯌꯥꯝ ꯅꯨꯡꯉꯥꯏꯅ ꯂꯩꯌꯦ꯫ ꯑꯩꯒꯤ ꯗꯗꯥꯅ ꯑꯩꯕꯨ ꯑꯁꯨꯛꯀꯤ ꯃꯇꯤꯛ ꯂꯨꯅ ꯅꯨꯡꯁꯤꯅ ꯇꯧꯏ꯫ ꯑꯗꯨꯒ ꯑꯩꯅꯁꯨ ꯑꯩꯒꯤ ꯗꯗꯥꯕꯨ ꯑꯁꯨꯛꯀꯤ ꯃꯇꯤꯛ ꯅꯨꯡꯁꯤ꯫ ꯑꯩꯗꯤ ꯇꯥ ꯂꯝꯖꯤꯡꯕꯒꯤ ꯋꯥꯈꯜ ꯀꯥꯎꯊꯣꯛꯈꯤꯕ ꯀꯨꯏꯔꯦ꯫ ꯑꯩꯕꯨ ꯂꯥꯟꯅ ꯄꯥꯎꯊꯣꯛꯄꯤꯒꯅꯨ ꯍꯥꯏꯌꯨ, ꯇꯥ ꯂꯝꯖꯤꯡꯕ꯫ ꯑꯩ ꯌꯨꯝ ꯄꯥꯜꯂꯕꯤꯅꯤ, ꯁꯥꯒꯩ ꯑꯁꯤꯒꯤ ꯑꯃꯗꯤ ꯏꯃꯨꯡ ꯑꯁꯤꯒꯤ ꯃꯧ ꯑꯍꯟꯅꯤ꯫ ꯑꯗꯨꯒ ꯑꯩꯒꯤ ꯏꯄꯨꯔꯣꯏꯕꯕꯨꯁꯨ ꯏꯁꯣꯔꯃꯛꯅꯤ ꯈꯟꯖꯩ꯫ ꯁꯪꯁꯥꯔꯁꯤꯗ ꯑꯩ ꯗꯗꯥꯗꯒꯤ ꯍꯦꯟꯅ ꯅꯨꯡꯁꯤꯕ ꯀꯅꯥꯁꯨ ꯂꯩꯇꯦ꯫ ꯇꯥ ꯂꯝꯖꯤꯡꯕ, ꯅꯉꯣꯟꯗꯁꯨ ꯍꯥꯏꯔꯤꯕꯁꯤꯅꯤ, ꯑꯩꯕꯨ ꯊꯥꯖꯕꯤꯌꯨ꯫ ꯑꯩ ꯗꯗꯥꯕꯨ ꯌꯥꯝꯅ ꯅꯨꯡꯁꯤ꯫ ꯏꯆꯤꯜꯁꯤꯅ ꯅꯨꯡꯁꯤ ꯍꯥꯏꯕ ꯐꯥꯎ ꯄꯥꯝꯃꯨꯏ꯫ ꯑꯩꯒꯤ ꯗꯗꯥ꯫ ꯂꯥꯏꯖꯒꯤ ꯄꯥꯎꯈꯨꯝꯗꯨ ꯇꯥꯕꯗ ꯑꯁꯣꯝꯗ ꯄꯨꯟꯁꯤꯕꯁꯨ ꯃꯊꯃꯣꯏ ꯄꯦꯟꯖꯩ, ꯃꯁꯥꯗꯨ ꯈꯪꯌꯥꯡ ꯌꯥꯡꯏ, ꯃꯥꯏꯊꯣꯡꯗꯨꯁꯨ ꯅꯣꯛꯐꯦꯠ ꯇꯧꯏ꯫ ꯂꯥꯏꯖꯒꯤ ꯋꯥꯗꯨ ꯇꯥꯕꯗ ꯂꯝꯖꯤꯡꯕꯗꯤ ꯍꯦꯟꯅ ꯍꯦꯟꯅ ꯊꯃꯣꯏ ꯀꯥꯏꯕ ꯍꯥꯏꯕꯗꯨ ꯑꯣꯏꯔꯦ꯫ ꯃꯆꯤꯟꯗꯨ ꯅꯣꯛꯐꯦꯠ ꯇꯧꯔꯒ ꯇꯥꯔꯛꯂꯤꯕ ꯃꯄꯤꯗꯨꯗꯤ ꯐꯠ ꯐꯠ ꯇꯩꯊꯣꯛꯂꯒ, ꯂꯥꯏꯖꯥ꯫ ꯂꯥꯏꯖꯥꯁꯨ ꯃꯃꯤꯠꯇꯒꯤ ꯃꯄꯤꯗꯨ ꯇꯥꯔꯛꯄ ꯂꯦꯞꯇꯦ, ꯃꯈꯥ ꯇꯥꯔꯛꯏ꯫ ꯇꯥ ꯂꯝꯖꯤꯡꯕ, ꯑꯩꯅ ꯁꯤ ꯍꯥꯏ ꯍꯥꯏꯗꯨꯅ ꯇꯥ ꯂꯝꯖꯤꯡꯕꯁꯨ ꯅꯨꯡꯉꯥꯏꯇꯕ ꯇꯧꯕꯤꯒꯅꯨ꯫ ꯊꯃꯣꯏꯗ ꯂꯩꯕ ꯑꯁꯦꯡꯕ ꯋꯥꯗꯣ ꯍꯥꯏꯖꯕꯅꯤ꯫ ꯍꯣꯏ, ꯃꯇꯝ ꯑꯃꯗ ꯇꯥ ꯂꯝꯖꯤꯡꯕꯁꯨ ꯅꯨꯡꯁꯤꯔꯝꯃꯤ꯫ ꯑꯗꯨꯕꯨ ꯍꯧꯖꯤꯛꯇꯤ ꯑꯩꯒꯤ ꯂꯥꯏꯕꯛꯅ ꯇꯝꯂꯝꯕ ꯗꯗꯥꯒ ꯄꯨꯟꯁꯤ ꯂꯝꯕꯤ ꯆꯠꯃꯤꯟꯅꯔꯦ꯫ ꯍꯧꯈ꯭ꯔꯕ ꯊꯧꯗꯣꯛꯁꯤꯡꯗꯣ ꯑꯃꯨꯛ ꯍꯟꯅ ꯅꯤꯡꯁꯤꯡꯗ꯭ꯔꯦ꯫ ꯑꯣꯏꯔꯔꯣꯏꯗꯕ ꯅꯨꯡꯁꯤꯕꯅꯤ ꯈꯜꯂꯒ ꯂꯥꯞꯅ ꯊꯝꯈ꯭ꯔꯦ꯫ ꯑꯩꯅ ꯍꯥꯏꯔꯤꯁꯤ ꯊꯥꯖꯕꯤꯌꯨ, ꯇꯥ ꯂꯝꯖꯤꯡꯕꯗꯒꯤ ꯑꯩ ꯑꯩꯒꯤ ꯗꯗꯥꯅ ꯍꯦꯜꯂꯤ ꯅꯨꯡꯁꯤꯕ꯫ ꯗꯗꯥ ꯌꯥꯎꯗꯅ ꯍꯤꯡꯕ ꯉꯝꯒꯗꯕ ꯃꯥꯟꯗ꯭ꯔꯦ꯫ ꯊꯥꯖꯩ꯫ ꯑꯩ ꯊꯥꯖꯩꯌꯦ ꯂꯥꯏꯖꯥ꯫ ꯑꯩꯅ ꯄꯥꯝꯕꯁꯨ ꯑꯗꯨꯃꯛꯅꯤ꯫ ꯇꯥ ꯂꯝꯖꯤꯡꯕꯁꯨ ꯑꯩꯒꯤ ꯋꯥꯈꯜ ꯀꯥꯎꯊꯣꯛꯄꯤꯔꯝꯕꯒꯤꯗꯃꯛ ꯌꯥꯝ ꯊꯥꯒꯠꯂꯤ꯫ ꯑꯔꯣꯏꯕ ꯑꯣꯏꯅ ꯑꯩꯅ ꯇꯥ ꯂꯝꯖꯤꯡꯕꯗ ꯍꯥꯏꯅꯤꯡꯕꯗꯤ, ꯀꯥꯟꯅꯗꯕ ꯃꯪꯂꯥꯟꯒꯤ ꯊꯧꯗꯣꯛꯇꯨꯒꯤ ꯆꯤꯟꯇꯥ ꯇꯧꯗꯨꯅ ꯄꯨꯟꯁꯤꯕꯨ ꯃꯥꯡꯍꯟꯕꯤꯒꯅꯨ, ꯃꯇꯝ ꯃꯥꯡꯍꯟꯕꯤꯒꯅꯨ꯫ ꯏꯅꯦꯒ ꯃꯥꯃꯒꯒꯤ ꯅꯤꯡꯕ ꯊꯨꯡꯍꯟꯕꯤꯌꯨ꯫ ꯂꯥꯏꯖꯥꯁꯨ ꯃꯄꯤꯗꯨ ꯁꯠ ꯁꯠ ꯇꯩꯊꯣꯛꯂꯒ, ꯑꯗꯣ ꯇꯥ ꯂꯝꯖꯤꯡꯕ, ꯑꯗꯨꯛ ꯊꯧ ꯂꯩꯇꯅ ꯃꯤꯒꯤ ꯏꯃꯨꯡ ꯃꯅꯨꯡ ꯀꯥꯡꯈꯣꯡ ꯆꯥꯏꯅꯕ ꯁꯤꯜꯂꯤꯕ ꯇꯥ ꯂꯝꯖꯤꯡꯕꯒꯤ ꯃꯅꯥꯛꯇ ꯑꯇꯝꯅꯅ ꯂꯥꯛꯂꯝꯃꯤꯕ ꯃꯤꯁꯛꯇꯣ ꯀꯅꯥꯅꯣ? ꯂꯥꯏꯖꯥ, ꯑꯩꯁꯨ ꯃꯁꯛ ꯈꯪꯗꯦ꯫ ꯉꯔꯥꯡ ꯂꯥꯛꯂꯒ ꯄꯤꯔꯝꯕꯅꯤ, ꯃꯃꯤꯡꯁꯨ ꯍꯪꯍꯧꯗ꯭ꯔꯦ꯫ ꯅꯪꯅ ꯑꯩꯕꯨ ꯁꯣꯟꯗꯨꯅ ꯂꯩꯔꯦ, ꯅꯪꯕꯨ ꯄꯨꯔꯒ ꯆꯠꯈ꯭ꯔꯣꯅ ꯍꯥꯏꯔꯝꯃꯤ꯫ ꯑꯩꯁꯨ ꯅꯪꯒꯤ ꯋꯥꯈꯜ ꯀꯥꯎꯊꯣꯛꯈꯤꯕ ꯀꯨꯏꯔꯕꯅꯤ꯫ ꯑꯗꯨꯕꯨ ꯅꯨꯄꯥꯗꯨꯅ ꯑꯃꯨꯛ ꯅꯧꯍꯧꯅꯍꯜꯂꯦ꯫ ꯏꯁꯥꯁꯦ ꯄꯣꯊꯥꯐꯝ ꯈꯪꯗꯦ, ꯀꯔꯤ ꯇꯧꯁꯤꯒꯦ ꯈꯟꯐꯝ ꯈꯪꯗꯦ꯫ ꯈꯟꯕ ꯌꯥꯕ ꯈꯜꯂꯕ ꯃꯇꯨꯡ, ꯑꯁꯦꯡꯕ ꯑꯃꯗꯤ ꯈꯪꯅꯤꯡꯕꯒꯤ ꯅꯉꯣꯟꯗ ꯀꯣꯜ ꯇꯧꯔꯛꯂꯤꯕꯁꯤꯅꯤ꯫ ꯑꯣ, ꯃꯁꯛꯁꯨ ꯈꯪꯗꯕ? ꯈꯪꯗꯦ꯫ ꯐꯔꯦ, ꯑꯗꯨꯗꯤ ꯑꯩꯁꯨ ꯐꯣꯟ ꯊꯝꯂꯒꯦ꯫ ꯍꯧꯖꯤꯛꯇꯤ ꯀꯩꯝꯇ ꯈꯟꯅꯤꯡꯉꯥꯏ ꯑꯣꯏꯗ꯭ꯔꯦ꯫ ꯂꯥꯏꯖꯥ, ꯅꯪ ꯅꯨꯡꯉꯥꯏꯅ ꯂꯩꯌꯨꯀꯣ꯫ ꯉꯁꯤ ꯇꯧꯔꯛꯂꯤꯕꯁꯤꯅ ꯑꯔꯣꯏꯕ ꯑꯣꯏꯔꯒꯦ꯫ ꯊꯝꯂꯒꯦꯀꯣ, ꯂꯥꯏꯖꯥ꯫" ꯂꯥꯏꯖꯥꯁꯨ ꯇꯞꯂꯞ ꯈꯨꯝꯂꯛꯏ꯫ "ꯍꯣꯏ꯫" ꯂꯝꯖꯤꯡꯕꯁꯨ ꯐꯣꯟ ꯊꯝꯈ꯭ꯔꯦ꯫ ꯂꯥꯏꯖꯥꯁꯨ ꯐꯣꯟꯗꯨ ꯊꯝꯈꯤꯕꯒ ꯃꯇꯝ ꯈꯔ ꯀꯥꯎꯊꯣꯛꯂꯨꯔꯕ ꯂꯝꯖꯤꯡꯕꯒ ꯃꯥꯒꯒꯤ ꯍꯧꯈ꯭ꯔꯕ ꯊꯧꯗꯣꯛꯁꯤꯡꯗꯨ ꯑꯃꯨꯛ ꯅꯧꯍꯧꯅꯅ ꯅꯤꯡꯁꯤꯡꯂꯒ ꯃꯄꯤ ꯇꯥꯕ ꯍꯧꯔꯛꯏ꯫ ꯄꯨꯟꯁꯤꯕꯁꯨ ꯂꯥꯏꯖꯥꯒꯤ ꯃꯅꯥꯛꯇ ꯆꯪꯁꯤꯜꯂꯨꯗ꯭ꯔꯦ꯫ ꯃꯇꯥꯡꯗꯨꯗ ꯆꯪꯁꯤꯜꯂꯒ ꯊꯦꯝꯂꯨꯕꯁꯨ ꯉꯝꯗꯦ꯫ ꯇꯧꯐꯝ ꯈꯪꯗ ꯁꯣꯔ ꯑꯃ ꯁꯥꯡꯅ ꯍꯣꯟꯗꯣꯛꯂꯒ ꯀꯥꯗꯒꯤ ꯇꯞꯅ ꯊꯣꯔꯛꯇꯨꯅ ꯃꯊꯛꯇ ꯀꯥꯈꯠꯂꯛꯏ꯫ ꯃꯁꯥ ꯄꯨꯝꯕ ꯔꯦꯂꯤꯡꯗꯨꯗ ꯉꯥꯊꯔꯒ ꯇꯨꯃꯤꯟꯅ ꯂꯦꯞꯄꯤ, ꯑꯗꯨꯒ ꯋꯥꯈꯜꯗꯁꯨ ꯈꯜꯂꯤ꯫ ꯂꯥꯏꯖꯥꯒꯤ ꯅꯝꯕꯔ ꯈꯪꯂꯤꯕꯁꯤ ꯃꯤ ꯑꯃꯅꯤꯇꯅꯤ꯫ ꯀꯅꯥꯅꯅꯣ ꯃꯥꯒꯤ ꯅꯝꯕꯔꯁꯤ ꯑꯇꯝꯅꯅ ꯂꯝꯖꯤꯡꯕꯗ ꯄꯤꯔꯤꯕꯁꯦ? ꯃꯔꯛꯇ ꯀꯅꯥꯅꯣ ꯑꯃꯗꯤ ꯂꯩꯔꯦ꯫ ꯅꯝꯕꯔ ꯄꯤꯅꯔꯤꯕ ꯃꯤꯁꯤꯡꯁꯤꯁꯨ ꯏꯃꯨꯡ ꯃꯅꯨꯡ ꯉꯥꯛꯇꯅꯤ꯫ ꯃꯣꯏꯅꯗꯤ ꯂꯥꯏꯖꯥꯒꯤ ꯅꯝꯕꯔꯁꯤ ꯂꯝꯖꯤꯡꯕꯗ ꯀꯩꯗꯧꯅꯨꯡꯗ ꯄꯤꯔꯣꯏ꯫ ꯆꯝꯅ ꯈꯟꯕ ꯉꯝꯗꯕ ꯃꯔꯛꯇ ꯀꯣꯛ ꯁꯥꯟꯅꯕ ꯃꯤ ꯑꯃꯗꯤ ꯂꯩꯔꯦ꯫ ꯑꯩꯒ ꯌꯦꯛꯅꯕ ꯃꯤꯁꯨ ꯑꯃꯠꯇ ꯂꯩꯇꯦ꯫ ꯋꯥꯐꯝꯁꯤ ꯑꯩꯒ ꯂꯥꯏꯖꯥꯒ ꯁꯥꯎꯅꯅꯕ ꯁꯤꯜꯂꯛꯄꯅꯤ꯫ ꯃꯤꯁꯛꯇꯣ ꯀꯅꯥ ꯑꯣꯏꯕ ꯌꯥꯏ? ꯋꯥꯈꯜ ꯈꯜꯂꯤꯉꯩ ꯇꯥꯂꯛꯇꯨꯗ ꯄꯣꯀꯦꯠꯇꯒꯤ ꯐꯣꯟꯗꯨ ꯈꯤꯡꯂꯛꯏ꯫ ꯄꯨꯟꯁꯤꯕꯁꯨ ꯈꯪꯄ꯭ꯔꯦꯛ ꯈꯪꯉꯤ꯫ ꯐꯣꯟꯗꯨ ꯌꯥꯝ ꯊꯨꯅ ꯂꯧꯊꯣꯛꯏ꯫ ꯂꯥꯏꯖꯥꯒꯤ ꯀꯣꯜ ꯑꯣꯏꯔꯝꯕꯗꯨꯗ ꯌꯥꯝ ꯊꯨꯅ ꯄꯥꯏꯈꯠꯂꯤ꯫ ꯍꯜꯂꯣ꯫ ꯂꯥꯏꯖꯥꯁꯨ ꯃꯈꯣꯜꯗꯨ ꯁꯤꯔꯤ ꯁꯤꯔꯤ ꯇꯧꯔꯒ, "ꯗꯗꯥ, ꯍꯧꯖꯤꯛ ꯐꯥꯎꯕ ꯍꯜꯂꯛꯇ꯭ꯔꯤꯁꯦ ꯀꯩꯗꯧꯔꯒꯦ?" ꯄꯨꯟꯁꯤꯕꯁꯨ ꯈꯪꯁꯤꯟꯅꯗꯕ ꯁꯥꯔꯒ, "ꯊꯣꯔꯛꯑꯦ, ꯒꯥꯔꯤ ꯊꯧꯗꯣꯔꯦ꯫" "ꯌꯨꯝꯗ ꯊꯨꯅ ꯂꯥꯛꯑꯣ, ꯗꯗꯥ꯫" "ꯍꯣꯏꯕ, ꯂꯥꯛꯑꯦ, ꯂꯥꯛꯑꯦ꯫" "ꯑꯗꯨꯗꯤ ꯊꯝꯂꯒꯦ꯫" ꯑꯁꯤ ꯍꯥꯏꯔꯒ ꯂꯥꯏꯖꯥꯁꯨ ꯐꯣꯟꯗꯨ ꯊꯝꯈ꯭ꯔꯦ꯫ ꯄꯨꯟꯁꯤꯕꯁꯨ ꯅꯥꯀꯣꯡꯗꯒꯤ ꯐꯣꯟꯗꯨ ꯇꯞꯅ ꯂꯧꯊꯣꯛꯂꯒ ꯅꯣꯛꯐꯦꯠ ꯇꯧꯏ꯫ ꯉꯥꯏꯍꯥꯛ ꯂꯩꯔꯒ ꯃꯈꯥꯗ ꯀꯨꯝꯊꯔꯛꯇꯨꯅ ꯃꯣꯡ ꯍꯥꯗꯅ ꯀꯥꯗ ꯆꯪꯂꯛꯏ꯫ ꯂꯥꯏꯖꯥꯁꯨ ꯀꯞꯄꯗꯨ ꯂꯦꯞꯄꯝꯃꯦ꯫ ꯐꯃꯨꯡ ꯃꯌꯥꯏꯗꯨꯗ ꯇꯨꯃꯤꯟꯅ ꯐꯝꯗꯨꯅ ꯂꯩꯔꯝꯃꯤ꯫ ꯄꯨꯟꯁꯤꯕꯁꯨ ꯆꯪꯁꯤꯜꯂꯛꯇꯨꯅ ꯐꯃꯥꯡꯗꯨꯗ ꯆꯞ ꯂꯦꯞꯂꯒ ꯅꯣꯛꯃꯤ ꯅꯣꯛꯃꯤ꯫ "ꯍꯜꯂꯛꯑꯦ, ꯍꯜꯂꯛꯑꯦ꯫ ꯀꯩꯅꯣ, ꯇꯨꯃꯤꯟꯅ ꯐꯝꯂꯒ ꯂꯩꯔꯝꯃꯤꯁꯤꯅ? ꯁꯥꯎꯔꯤꯔꯣ?" ꯂꯥꯏꯖꯥꯁꯨ ꯌꯥꯝ ꯋꯥꯈꯜ ꯅꯨꯡꯉꯥꯏꯇꯅ ꯇꯞꯂꯞꯅ ꯈꯨꯝꯂꯛꯏ꯫ "ꯁꯥꯎꯗꯦꯗ, ꯗꯗꯥ꯫" ꯄꯨꯟꯁꯤꯕꯁꯨ ꯂꯥꯏꯖꯥꯗ ꯍꯥꯏꯐꯦꯠ ꯌꯦꯡꯂꯝꯂꯒ ꯃꯃꯥꯏꯗꯨ ꯁꯠ ꯂꯩꯊꯣꯔꯛꯇꯨꯅ ꯐꯨꯔꯤꯠ ꯀꯨꯗꯥꯝꯗꯨ ꯂꯧꯊꯣꯛ ꯂꯧꯊꯣꯛꯅ, "ꯀꯩꯗꯧꯔꯒꯦ ꯅꯪꯕꯣ? ꯅꯈꯣꯟꯒꯗꯨ ꯏꯁꯤ ꯁꯤꯗ, ꯂꯣꯛ ꯑꯃꯨꯛ ꯊꯨꯡꯂꯕꯣ?" ꯂꯥꯏꯖꯥꯁꯨ ꯐꯃꯨꯡꯗꯒꯤ ꯀꯨꯝꯊꯔꯛꯇꯨꯅ ꯄꯨꯟꯁꯤꯕꯅ ꯐꯨꯔꯤꯠ ꯂꯧꯊꯣꯛꯂꯤꯕꯗꯨ ꯃꯥꯁꯨ ꯌꯥꯎꯁꯤꯜꯂꯛꯏ꯫ ꯃꯃꯥꯏ ꯃꯃꯤꯠꯁꯨ ꯄꯨꯡꯄꯣꯝ ꯄꯣꯝꯃꯤ꯫ ꯈꯨꯝꯗ ꯌꯥꯗꯕꯒꯤ ꯃꯑꯣꯡꯗ ꯇꯞꯂꯞꯅ ꯈꯨꯝꯂꯛꯏ꯫ ꯊꯨꯡꯗꯦ꯫ ꯄꯨꯟꯁꯤꯕꯁꯨ ꯄꯤꯁꯨꯝ ꯑꯅꯤꯗꯨ ꯁꯨꯛꯆꯤꯜꯂꯒ ꯂꯥꯏꯖꯥꯒꯤ ꯃꯈꯨꯠꯇꯨ ꯇꯥꯞ ꯐꯥꯔꯒ, ꯌꯥꯔꯦ, ꯐꯨꯔꯤꯠꯁꯤꯗꯤ ꯑꯩ ꯂꯧꯊꯣꯛꯂꯒꯦ꯫ ꯅꯪ ꯅꯃꯥꯏ ꯅꯃꯤꯠ ꯄꯣꯝꯃꯤꯁꯦ ꯀꯩꯒꯤꯅꯣ? ꯀꯞꯄꯨꯕ꯭ꯔꯥ? ꯈꯪꯅ ꯈꯪꯅ ꯍꯪꯂꯛꯂꯤꯕꯅꯤ꯫ ꯂꯥꯏꯖꯥꯁꯨ ꯑꯁꯦꯡꯕꯗꯨ ꯁꯨꯝ ꯈꯨꯝꯂꯛꯏ꯫ ꯀꯞꯄꯨꯔꯦ꯫ ꯑꯁꯤꯈꯛ ꯍꯥꯏꯔꯒ ꯄꯨꯟꯁꯤꯕꯒꯤ ꯃꯈꯨꯠꯇꯨ ꯈꯪꯀꯟ ꯀꯟꯊꯣꯛꯂꯒ ꯄꯨꯟꯁꯤꯕꯒꯤ ꯐꯨꯔꯤꯠꯇꯨ ꯂꯧꯊꯣꯛꯄꯤꯔꯗꯨꯅ ꯎꯄꯨ ꯂꯩꯔꯤꯕ ꯑꯗꯣꯝꯗ ꯄ꯭ꯔꯞ ꯄ꯭ꯔꯞ ꯆꯪꯁꯤꯟꯈꯤ꯫ ꯄꯨꯟꯁꯤꯕꯁꯨ ꯇꯞꯂꯞꯅ ꯍꯥꯏꯔꯛꯏ꯫ ꯅꯪꯗꯤ ꯀꯩꯒꯤ ꯀꯞꯄꯤꯕ? ꯑꯩꯅ ꯂꯩꯁꯦꯝꯕ ꯍꯣꯏꯗ ꯀꯨꯏꯅ ꯂꯩꯔꯛꯄꯒꯤꯔꯣ? ꯅꯠꯇ꯭ꯔꯒꯅ ꯑꯅꯥꯕꯗꯣ ꯁꯥꯒꯠꯂꯛꯄꯒꯤꯔꯥ? ꯑꯃꯠꯇ ꯅꯠꯇꯦ꯫ ꯋꯥꯍꯩ ꯑꯗꯨ ꯍꯥꯏꯔꯒ ꯂꯥꯏꯖꯥꯗꯨ ꯐꯨꯔꯤꯠꯇꯨ ꯎꯄꯨꯗ ꯍꯥꯞꯆꯤꯜꯂꯝꯂꯒ ꯄꯨꯟꯁꯤꯕꯒꯤ ꯃꯅꯥꯛꯇ ꯄ꯭ꯔꯞ ꯄ꯭ꯔꯞ ꯆꯪꯁꯤꯜꯂꯒ ꯆꯞ ꯂꯦꯞꯄꯤ꯫ ꯄꯨꯟꯁꯤꯕꯁꯨ ꯈꯨꯗꯩ ꯍꯣꯡꯗꯣꯛꯂꯒ ꯈꯣꯡꯒ꯭ꯔꯥꯎꯗꯨ ꯂꯥꯏꯖꯥꯗ ꯄꯤꯔꯛꯏ꯫ ꯂꯥꯏꯖꯥꯁꯨ ꯈꯣꯡꯒ꯭ꯔꯥꯎꯗꯨ ꯊꯨꯞꯆꯤꯜꯂꯒ ꯐꯤꯌꯥꯡꯈꯣꯛꯇꯨꯗ ꯌꯥꯟꯁꯤꯜꯂꯒ, "ꯁꯤꯗꯤ ꯍꯌꯦꯡ ꯁꯨꯔꯒꯦ꯫" ꯄꯨꯟꯁꯤꯕꯁꯨ ꯐꯃꯨꯡ ꯃꯆꯤꯗꯨꯗ ꯐꯝꯂꯒ, "ꯁꯨꯔꯨꯅꯨ, ꯍꯧꯖꯤꯛ ꯐꯤ ꯁꯨꯕ ꯌꯥꯔꯣꯏ꯫ ꯑꯁꯣꯛꯄꯗꯣ ꯑꯝꯇ ꯌꯦꯡꯒꯦ ꯂꯥꯎ꯫" ꯂꯥꯏꯖꯥꯁꯨ ꯄ꯭ꯔꯞ ꯄ꯭ꯔꯞ ꯂꯥꯛꯇꯨꯅ ꯄꯨꯟꯁꯤꯕꯒꯤ ꯃꯅꯥꯛ ꯅꯛꯅ ꯐꯃꯨꯡ ꯃꯆꯤꯗꯨꯗ ꯐꯝꯊꯔꯛꯏ꯫ "ꯁꯥꯕ ꯈꯔ ꯈꯔ ꯍꯧꯔꯛꯑꯦ꯫" "ꯒꯨꯂꯤꯗꯤ ꯆꯥꯔꯕ꯭ꯔꯣ?" "ꯆꯥꯔꯦ꯫ ꯑꯗꯨ ꯗꯗꯥ, ꯑꯩꯅ ꯍꯦꯛ ꯍꯦꯛ ꯆꯥꯕ ꯒꯨꯂꯤꯗꯨꯗꯤ ꯉꯔꯥꯡ ꯂꯣꯏꯈ꯭ꯔꯕꯅꯦ꯫" "ꯂꯣꯏꯈ꯭ꯔꯗꯤ ꯌꯥꯔꯦ, ꯃꯈꯥ ꯇꯥꯅ ꯆꯥꯗ꯭ꯔꯁꯨ ꯌꯥꯔꯅꯤ꯫ ꯃꯣꯂꯣꯝꯗꯨ ꯀꯗꯥꯏ? ꯇꯩꯕꯤꯔꯒꯦ꯫" ꯂꯥꯏꯖꯥꯁꯨ ꯄꯨꯛ ꯍꯧꯒꯠꯀꯦ ꯇꯧꯏ꯫ ꯄꯨꯟꯁꯤꯕꯗꯨ ꯂꯥꯏꯖꯥꯒꯤ ꯃꯈꯨꯠꯇꯨ ꯄꯥꯏꯔꯒ, "ꯀꯗꯥꯏꯗ ꯂꯩꯍꯧꯕꯅꯣ? ꯑꯩ ꯂꯧꯔꯨꯒꯦ꯫" ꯂꯥꯏꯖꯥꯁꯨ ꯈꯨꯗꯣꯝꯕꯤ ꯊꯤꯜꯂꯒ, "ꯑꯁꯤꯗ, ꯇꯦꯕꯜ ꯃꯊꯛꯇ꯫" ꯄꯨꯟꯁꯤꯕꯁꯨ ꯐꯨꯛ ꯍꯧꯒꯠꯂꯒ ꯆꯠꯈꯤ꯫ ꯂꯥꯏꯖꯥꯁꯨ ꯋꯥꯁꯔꯨꯝꯗ ꯄ꯭ꯔꯞ ꯄ꯭ꯔꯞ ꯆꯪꯁꯤꯜꯂꯤ꯫ ꯄꯨꯟꯁꯤꯕꯁꯨ ꯂꯥꯏꯖꯥꯅ ꯅꯨꯡꯁꯨꯛ ꯅꯨꯡꯖꯥꯅꯅ ꯂꯩꯕꯗꯨ ꯋꯥꯈꯜꯗꯨ ꯏꯅꯨꯡ ꯅꯨꯡꯉꯥꯏꯖꯗꯦ꯫ ꯃꯣꯂꯣꯝꯗꯨ ꯂꯧꯔꯒ ꯐꯃꯨꯡ ꯊꯥꯔꯤꯕ ꯑꯗꯣꯝꯗ ꯄ꯭ꯔꯞ ꯄ꯭ꯔꯞ ꯑꯃꯨꯛ ꯂꯥꯛꯏ꯫ ꯂꯥꯏꯖꯥꯗꯨ ꯂꯩꯔꯝꯗꯕꯗꯨꯗ ꯏꯉꯛ ꯉꯛꯅ, "ꯑꯦ, ꯀꯗꯥꯏ ꯆꯠꯈ꯭ꯔꯖꯥꯠꯅꯣꯅꯦ? ꯂꯥꯏꯖꯥ! ꯂꯥꯏꯖꯥ!" ꯂꯥꯏꯖꯥꯁꯨ ꯋꯥꯁꯔꯨꯝꯗꯒꯤ ꯈꯨꯝꯂꯛꯏ꯫ "ꯑꯩ ꯁꯤꯗ ꯂꯩꯌꯦ, ꯊꯣꯔꯦ, ꯊꯣꯔꯦ꯫" ꯋꯥꯗꯨ ꯍꯥꯏꯅ ꯍꯥꯏꯅ ꯋꯥꯁꯔꯨꯝꯒꯤ ꯊꯣꯡꯗꯨ ꯍꯥꯡꯗꯣꯔꯛꯏ꯫ ꯂꯥꯏꯖꯥꯗꯨ ꯃꯣꯂꯣꯝ ꯇꯩꯕꯗ ꯐꯨꯔꯤꯠ ꯂꯤꯠꯄ ꯌꯥꯔꯣꯏꯗꯕꯅꯤꯅ ꯇꯥꯋꯦꯜ ꯑꯃ ꯏꯜꯂꯒ ꯊꯣꯔꯛꯏ꯫ ꯄꯨꯟꯁꯤꯕꯁꯨ ꯐꯃꯨꯡ ꯃꯆꯤꯗꯨꯗ ꯐꯝꯊꯩ꯫ ꯂꯥꯏꯖꯁꯨ ꯆꯪꯁꯤꯜꯂꯛꯇꯨꯅ ꯄꯨꯟꯁꯤꯕꯒꯤ ꯃꯃꯥꯡꯗꯨꯗ ꯇꯨꯡ ꯑꯣꯟꯊꯣꯛꯂꯒ ꯐꯝꯊꯔꯛꯏ꯫ ꯑꯗꯨꯒ ꯑꯁꯣꯛꯄ ꯃꯄꯥꯗꯨ ꯇꯥꯋꯦꯜ ꯈꯤꯇꯪ ꯍꯥꯏꯗꯣꯛꯏ꯫ ꯄꯨꯟꯁꯤꯕꯁꯨ ꯃꯣꯂꯣꯝꯗꯨ ꯇꯩꯕꯤꯔꯛꯏ꯫ ꯑꯗꯨꯒ ꯇꯞꯂꯞꯅ ꯍꯥꯏꯔꯛꯏ, "ꯁꯣꯛꯄꯁꯤ ꯐꯈ꯭ꯔꯁꯨ ꯗꯥꯛꯁꯤꯗꯤ ꯀꯣꯛꯀꯗꯕ ꯃꯥꯟꯗꯦ꯫ ꯀꯔꯤꯒꯨꯝꯕ ꯗꯥꯛꯁꯦ ꯀꯣꯛꯇꯅ ꯂꯩꯔꯗꯤ ꯑꯩꯅ ꯁꯔꯖꯔꯤ ꯇꯧꯁꯦꯅ ꯍꯥꯏꯔꯝꯕꯅꯤ꯫" ꯄꯨꯟꯁꯤꯕꯅ ꯍꯥꯏꯔꯤꯗꯨ ꯂꯥꯏꯖꯗꯤ ꯊꯋꯥ ꯂꯨꯞꯁꯤꯟꯅ ꯇꯥꯗꯦ꯫ ꯄꯨꯟꯁꯤꯕꯗ ꯇꯞꯂꯞ ꯀꯧꯔꯛꯏ, "ꯗꯗꯥ꯫" ꯂꯥꯏꯖꯗꯨ ꯄꯨꯟꯁꯤꯕꯗ ꯃꯃꯥꯏꯗꯤ ꯑꯣꯟꯁꯤꯜꯂꯛꯇꯦ꯫ ꯃꯈꯨꯠ ꯅꯥꯝꯃꯗꯨꯅ ꯇꯨꯡꯗ ꯂꯥꯝꯂꯒ ꯄꯨꯟꯁꯤꯕꯒꯤ ꯃꯈꯨꯠ ꯅꯥꯝꯃꯗꯨ ꯄꯥꯏꯔꯒ, "ꯗꯗꯥ, ꯇꯥ ꯂꯝꯖꯤꯡꯕ ꯀꯣꯜ ꯇꯧꯔꯛꯑꯝꯃꯤ꯫ ꯋꯥꯔꯤ ꯈꯔ ꯁꯥꯟꯅꯈ꯭ꯔꯦ꯫ ꯑꯩꯁꯨ ꯈꯔ ꯀꯞꯊꯣꯛꯈ꯭ꯔꯦ꯫" ꯂꯥꯏꯖꯒꯤ ꯄꯥꯎ ꯈꯨꯇꯝꯗꯨꯗ ꯄꯨꯟꯁꯤꯕꯗꯨ ꯅꯣꯛꯅꯤꯡꯕ ꯑꯗꯨꯝ ꯐꯥꯎꯏ, ꯀꯩꯁꯨꯝ ꯈꯟꯗꯕ ꯁꯥꯔꯒ꯫ "ꯃꯥꯗꯤ ꯀꯔꯤ ꯍꯥꯏꯔꯛꯂꯤꯕ?" ꯂꯥꯏꯖꯗꯨ ꯃꯁꯥꯗꯨ ꯄꯥꯈꯠꯅ, "ꯗꯗꯥ, ꯃꯥꯅ ꯇꯧꯔꯛꯄꯅꯤ, ꯑꯩꯕꯨ ꯂꯥꯟꯅ ꯈꯟꯕꯤꯒꯅꯨ꯫" "ꯈꯟꯗꯦꯗ, ꯈꯟꯕꯁꯨ ꯉꯝꯂꯣꯏ, ꯈꯟꯐꯝꯁꯨ ꯊꯣꯛꯇꯦ꯫ ꯅꯪꯒꯤ ꯅꯔꯥꯜ ꯂꯤꯁꯤꯡ ꯂꯩꯔꯝ ꯊꯣꯛꯂꯕꯁꯨ ꯑꯩꯗꯤ ꯅꯪꯕꯨ ꯏꯟꯊꯣꯛꯇꯨꯅ ꯊꯝꯂꯣꯏ꯫ ꯏꯅꯥꯛꯇ ꯂꯦꯡꯗꯅ ꯑꯗꯨꯃꯛ ꯂꯩꯍꯟꯒꯅꯤ꯫ ꯂꯥꯜꯂꯝꯒꯅꯤ ꯍꯥꯏꯕꯁꯨ ꯈꯟꯗꯦ꯫ ꯂꯥꯜꯂꯝꯕ ꯊꯣꯛꯂꯕꯁꯨ ꯅꯔꯥꯜ ꯄꯨꯝꯕ ꯑꯩꯅ ꯉꯥꯛꯄꯤꯒꯅꯤ꯫" ꯂꯥꯏꯖꯗꯨ ꯃꯃꯥꯏꯗꯨ ꯇꯞꯅ ꯂꯩꯊꯣꯔꯛꯏ꯫ ꯄꯨꯟꯁꯤꯕꯗ ꯅꯨꯡꯁꯤꯅ ꯌꯦꯡꯂꯒ ꯂꯝꯖꯤꯡꯕꯅ ꯍꯥꯏꯔꯛꯈꯤꯕ ꯋꯥꯔꯤ ꯄꯨꯝꯅꯃꯛ ꯄꯨꯟꯁꯤꯕꯗ ꯑꯃꯠꯇ ꯆꯤꯠꯊꯗꯅ ꯇꯝꯃꯤ꯫ ꯋꯥꯔꯤꯗꯨ ꯂꯣꯏꯁꯤꯜꯂꯛꯄꯗ ꯂꯥꯏꯖꯗꯨ ꯍꯤꯍꯤꯛ ꯀꯞꯄꯤ꯫ ꯄꯨꯟꯁꯤꯕꯁꯨ ꯂꯥꯏꯖꯒꯤ ꯃꯃꯥꯏꯗꯨ ꯇꯞꯅ ꯄꯥꯏꯔꯒ ꯃꯥꯒꯤ ꯃꯃꯤꯠ ꯑꯅꯤꯗꯨꯅ ꯂꯥꯏꯖꯒꯤ ꯃꯃꯤꯠ ꯑꯅꯤꯗꯨꯗ ꯅꯨꯡꯁꯤꯅ ꯌꯦꯡꯂꯒ ꯅꯣꯛꯃꯤ ꯅꯣꯛꯃꯤ ꯍꯥꯏꯔꯛꯏ꯫ "ꯑꯗꯨ ꯀꯩꯗꯧꯔꯒꯦ? ꯑꯩ ꯀꯩꯝ ꯈꯟꯗꯦ꯫ ꯅꯪꯒꯤ ꯋꯥꯔꯤꯗꯨ ꯇꯥꯔꯒ ꯑꯩꯒꯤ ꯊꯃꯣꯏꯁꯤꯅ ꯅꯪꯕꯨ ꯅꯨꯡꯁꯤꯕ ꯄꯥꯝꯃꯨꯕ ꯑꯃꯨꯛ ꯍꯦꯜꯂꯤꯁꯦ꯫ ꯀꯃꯥꯏꯅ ꯇꯧꯕꯅꯣ ꯂꯥꯏꯖꯥ?"